ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯄꯥꯟꯊꯣꯏ ꯃꯉꯥꯡꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯅ ꯍꯦꯂꯣꯏ ꯇꯔꯦꯠꯅ ꯅꯤꯡꯊꯧ ꯄꯣꯛꯄ꯫ ꯋꯥꯔꯤ ꯑꯁꯤꯕꯨ ꯏꯕꯤꯔꯛꯄꯅ ꯑꯊꯧꯕ ꯃꯤꯇꯩ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯑꯆꯧꯕ ꯎꯖꯥꯎ ꯄꯥꯝꯕꯤ ꯑꯃꯒꯤ ꯃꯈꯣꯡꯗꯅꯤ ꯆꯥꯎꯔꯕ ꯂꯝꯍꯨꯏ ꯑꯃ ꯁꯣꯛꯇꯨꯅ ꯇꯥꯔꯒ ꯀꯨꯜꯂꯤꯕꯗꯣ꯫ ꯂꯝꯍꯨꯏꯗꯣ ꯃꯕꯨꯛꯇ ꯇꯦꯟ ꯃꯔꯨ ꯑꯃꯁꯨ ꯌꯨꯡꯂꯤ꯫ ꯑꯗꯨꯒ ꯑꯅꯛꯄ ꯎꯃꯪ ꯑꯃꯗꯅ ꯁꯥꯗꯥꯟꯕ ꯅꯤꯡꯊꯧ ꯑꯃꯒ ꯂꯣꯏꯅꯅ ꯂꯥꯟꯃꯤ 100ꯃꯨꯛꯅ ꯂꯝꯍꯨꯏꯗꯨ ꯀꯣꯏꯊꯤ ꯊꯤꯔꯤ꯫ ꯁꯥꯗꯥꯟꯕ ꯅꯤꯡꯊꯧꯗꯨ ꯁꯒꯣꯜ ꯊꯧꯅ ꯊꯧꯅ, "ꯁꯦꯅꯥꯄꯇꯤ, ꯀꯣꯅꯨꯡꯗ ꯆꯠꯂꯨ꯫ ꯂꯥꯟꯃꯤ 1000 ꯎꯃꯪ ꯑꯁꯤ ꯀꯣꯏꯁꯤꯜꯂꯨ ꯍꯥꯏꯌꯨ, ꯌꯥꯝ ꯊꯨꯅ꯫" "ꯐꯅꯤ, ꯏꯅꯤꯡꯊꯧ꯫ ꯂꯥꯎ, ꯅꯣꯏ ꯈꯔ ꯏꯇꯨꯡ ꯏꯜꯂꯛꯎ꯫" ꯁꯣꯝꯗ ꯂꯝꯍꯨꯏꯗꯣ ꯃꯕꯨꯛꯇ ꯌꯨꯡꯂꯤꯕ ꯇꯦꯟ ꯃꯔꯨꯗꯨ ꯌꯦꯡꯅ ꯌꯦꯡꯅ ꯃꯌꯥꯅ ꯇꯦꯟ ꯃꯔꯨꯗꯨ ꯁꯠꯀꯗꯕꯒꯤ ꯂꯥꯝꯂꯤ꯫ ꯑꯗꯨꯕꯨ ꯆꯩꯅꯥꯅ ꯍꯦꯟꯃꯟꯗꯨꯅ ꯃꯥꯅ ꯂꯦꯡꯂꯤꯕꯗꯨ ꯃꯃꯤꯡ ꯈꯛꯇꯒꯤ ꯂꯦꯡꯕꯒꯨꯝ, "ꯑꯩꯕꯨ ꯃꯇꯦꯡ ꯄꯥꯡꯕꯤꯕ ꯉꯝꯕ ꯀꯅꯥꯒꯨꯝꯕ ꯑꯃꯠꯇ ꯂꯥꯛꯂꯕꯗꯤ꯫" ꯂꯝꯍꯨꯏꯗꯨ ꯇꯦꯟ ꯃꯔꯨ ꯑꯗꯨꯗ ꯌꯦꯡꯂꯒ ꯆꯩꯅꯥ ꯈꯥꯡꯅ ꯈꯥꯡꯅ ꯇꯨꯝꯊꯈꯤꯔꯝꯃꯤ꯫ ꯁꯣꯝꯗꯅ ꯑꯃꯨꯛ ꯁꯥꯗꯥꯟꯕ ꯅꯤꯡꯊꯧꯅ ꯃꯥꯒꯤ ꯂꯥꯟꯃꯤ ꯀꯌꯥ ꯊꯥꯗꯣꯛꯇꯨꯅ ꯎꯃꯪꯗꯨ ꯀꯣꯏꯁꯤꯜꯂꯒ ꯇꯦꯟ ꯃꯔꯨ ꯄꯥꯟꯈ꯭ꯔꯕ ꯂꯝꯍꯨꯏꯗꯨ ꯊꯤꯕ ꯍꯧꯔꯛꯂꯝꯃꯤ꯫ ꯅꯤꯡꯊꯧꯗꯨ ꯃꯥꯒꯤ ꯁꯒꯣꯜꯗꯨ ꯈꯥꯝꯂꯒ ꯁꯒꯣꯜ ꯃꯊꯛꯇꯒꯤ, "ꯑꯁꯣꯝꯒꯤ ꯑꯁꯨꯛꯄ ꯃꯐꯝ ꯑꯁꯤꯗ ꯁꯣꯏꯗꯅ ꯆꯪꯂꯝꯒꯗꯕ ꯃꯥꯜꯂꯤ, ꯁꯦꯅꯥꯄꯇꯤ꯫" "ꯏꯅꯤꯡꯊꯧ, ꯑꯩꯈꯣꯏ ꯈꯔ ꯆꯪꯁꯤꯜꯂꯒ ꯌꯦꯡꯂꯨꯔꯣ ꯍꯥꯏꯕ꯭ꯔꯥ?" "ꯑꯩ ꯌꯥꯎꯔꯒ ꯆꯪꯁꯤ꯫ ꯑꯗꯣ ꯃꯐꯝ ꯑꯁꯤꯗꯤ ꯈꯔ ꯆꯦꯛꯁꯤꯟꯅ ꯆꯪꯁꯤ꯫ ꯃꯔꯝꯗꯤ ꯃꯐꯝ ꯑꯁꯦ ꯏꯄꯥ ꯏꯄꯨꯁꯤꯡꯅ ꯈꯨꯗꯣꯡꯊꯤꯕ ꯃꯐꯝ ꯀꯌꯥꯒꯤ ꯃꯔꯛꯇ ꯃꯁꯤꯁꯨ ꯑꯃꯅꯤ ꯍꯥꯏꯔꯝꯃꯤ꯫" "ꯑꯗꯨꯗꯤ ꯆꯪꯂꯒ ꯍꯦꯛꯇ ꯌꯦꯡꯂꯁꯤ, ꯏꯅꯤꯡꯊꯧ꯫" ꯁꯦꯅꯥꯄꯇꯤꯅ ꯂꯥꯟꯃꯤꯁꯤꯡꯗ, "ꯇꯥꯔꯤꯕ꯭ꯔꯥ ꯂꯥꯟꯃꯤꯁꯤꯡ? ꯏꯅꯤꯡꯊꯧꯒꯤ ꯃꯥꯡ ꯊꯥꯅ ꯑꯩꯈꯣꯏ ꯍꯥꯟꯅ ꯍꯦꯛꯇ ꯆꯪꯁꯤꯟꯁꯤ꯫ ꯑꯃꯝꯕ ꯑꯁꯨꯛꯄ ꯃꯐꯝ ꯑꯁꯦ꯫ ꯂꯥꯎ, ꯁꯒꯣꯜ ꯑꯁꯤ ꯊꯧꯖꯤꯜꯂꯁꯤ ꯑꯁꯨꯛꯄ ꯃꯐꯝ ꯑꯁꯤꯗ꯫" ꯁꯦꯅꯥꯄꯇꯤꯅ ꯂꯨꯆꯤꯡꯂꯒ ꯂꯥꯟꯃꯤ ꯈꯔ ꯑꯁꯨꯛꯄ ꯃꯐꯝ ꯑꯗꯨꯗ ꯁꯒꯣꯜꯁꯤꯡ ꯑꯗꯨ ꯃꯈꯣꯡ ꯊꯥꯡꯒꯠ ꯊꯥꯡꯒꯠꯇꯅ ꯈꯣꯡꯂꯒ ꯊꯧꯖꯤꯟꯈꯤ꯫ ꯑꯗꯨꯕꯨ ꯅꯤꯡꯊꯧꯗꯤ ꯊꯧꯖꯤꯜꯂꯝꯗꯦ꯫ "ꯑꯍꯜꯁꯤꯡꯅ ꯍꯥꯏꯅꯔꯝꯂꯤꯕꯁꯦ ꯆꯨꯝꯕ꯭ꯔꯥ ꯂꯥꯟꯕ꯭ꯔꯥ ꯍꯥꯏꯕꯗꯨ ꯉꯁꯤꯗꯤ ꯑꯩ ꯌꯦꯡꯂꯒꯦ꯫ ꯑꯆꯠꯆꯥ, ꯂꯥꯛꯆꯩꯗ ꯑꯣꯟꯊꯣꯛꯅ꯫ ꯑꯗꯨꯛ ꯃꯇꯤꯛ ꯃꯌꯥꯏ ꯀꯟꯕ ꯑꯩꯒꯤ ꯇꯦꯟ ꯃꯔꯨ ꯑꯗꯨꯅ ꯄꯥꯟꯕꯕꯨ ꯁꯤꯕꯗꯤ ꯂꯥꯏꯔꯗꯅ ꯏ ꯃꯔꯤꯛ ꯑꯃ ꯐꯥꯎ ꯎꯅꯥꯗ ꯄꯛꯂꯝꯗꯅ ꯆꯦꯟꯈꯤꯕ ꯉꯝꯕ꯫ ꯂꯝꯍꯨꯏ!" ꯆꯌꯣꯜ ꯑꯃꯒꯤ ꯃꯇꯨꯡꯅꯤ, ꯅꯤꯡꯊꯧ ꯀꯣꯅꯨꯡꯗꯅꯤ꯫ ꯂꯥꯟꯃꯤ ꯈꯔ ꯀꯣꯅꯨꯡꯗ ꯆꯪꯂꯛꯏ꯫ ꯅꯤꯡꯊꯧ ꯅꯣꯡꯈꯣꯡꯗꯨ ꯅꯤꯡꯊꯧ ꯈꯨꯕꯝꯗ ꯐꯝꯂꯤ, ꯍꯩ ꯔꯥ ꯈꯔꯁꯨ ꯆꯥꯔꯤ꯫ ꯑꯗꯨꯒ ꯅꯤꯡꯊꯧꯒꯤ ꯌꯦꯠ ꯑꯣꯏꯗ ꯃꯁꯛ ꯐꯖꯕꯤ ꯅꯨꯄꯤ ꯑꯅꯤ ꯑꯃꯁꯨ ꯅꯤꯡꯊꯧꯒꯤ ꯍꯨꯃꯥꯏ ꯍꯨꯝꯂꯤ꯫ ꯅꯤꯡꯊꯧ ꯅꯣꯡꯈꯣꯡꯅ, "ꯁꯦꯅꯥꯄꯇꯤꯗꯨ ꯊꯣꯛꯂꯛꯇ꯭ꯔꯤ ꯍꯥꯏꯗꯧꯔꯤ ꯅꯠꯇ꯭ꯔ ꯅꯣꯏꯒꯤꯗꯣ? ꯍꯥ, ꯂꯥꯟꯃꯤꯁꯥ?" "ꯍꯣꯏ, ꯏꯅꯤꯡꯊꯧ꯫ ꯆꯌꯣꯜ ꯑꯃ ꯍꯥꯏꯔꯝꯂꯒꯅꯤ꯫ ꯍꯧꯖꯤꯛ ꯐꯥꯎꯕ ꯊꯣꯛꯂꯛꯄ ꯎꯗꯦ, ꯏꯅꯤꯡꯊꯧ, ꯃꯣꯏꯗꯣ꯫" "ꯀꯣꯅꯨꯡꯒꯤ ꯐꯝꯅꯥꯏꯕꯁꯤꯡ ꯀꯧ꯫ ꯑꯅꯧꯕ ꯁꯦꯅꯥꯄꯇꯤ ꯑꯃ ꯈꯟꯅꯕ꯫" "ꯐꯒꯅꯤ, ꯏꯅꯤꯡꯊꯧꯕꯨ꯫" ꯅꯤꯡꯊꯧꯒꯤ ꯅꯨꯄꯤ ꯃꯍꯥꯔꯥꯅꯤꯗꯣ ꯀꯣꯅꯨꯡꯒꯤ ꯃꯄꯥꯟꯗ ꯅꯨꯄꯤ ꯑꯅꯤꯒ ꯂꯩ ꯃꯅꯥ ꯀꯛꯂꯤ꯫ ꯅꯨꯄꯤ ꯑꯃꯅ, "ꯑꯣ, ꯁꯦꯅꯥꯄꯇꯤ ꯍꯜꯂꯛꯈꯤꯗ꯭ꯔꯦꯕ꯫ ꯁꯥꯅ ꯁꯣꯏꯗꯅ ꯆꯥꯔꯝꯂꯅꯤ, ꯏꯆꯦ ꯏꯕꯦꯝꯃ꯫" ꯃꯍꯥꯔꯥꯅꯤꯅ, "ꯈꯨꯠꯂꯥꯏ ꯄꯥꯏ ꯍꯥꯏꯗꯨꯅꯁꯨ ꯇꯥꯏꯕꯪ ꯃꯤ ꯑꯩꯈꯣꯏꯅ ꯂꯣꯏꯅꯁꯨ ꯉꯝꯒꯅꯤ ꯍꯥꯏꯕ ꯂꯩꯇꯦꯗ, ꯏꯅꯥꯎ꯫" ꯅꯨꯄꯤ ꯑꯃꯅ, "ꯀꯔꯤꯒꯤꯅꯣ ꯏꯅꯤꯡꯊꯧꯅ ꯂꯝꯍꯨꯏ ꯑꯗꯨ ꯈꯛꯇ ꯍꯥꯠꯅꯕ ꯇꯥꯟꯅꯔꯤꯕꯒꯤ ꯃꯔꯝ, ꯏꯆꯦ ꯏꯕꯦꯝꯃ?" "ꯏꯅꯥꯎ, ꯂꯝꯍꯨꯏ ꯈꯛꯀꯤ ꯁꯛꯂꯣꯟ ꯅꯠꯇꯦ ꯃꯍꯥꯛꯅ ꯂꯧꯔꯤꯕ ꯁꯛꯂꯣꯟ ꯑꯁꯤ꯫" "ꯍꯥꯏꯗꯤ, ꯏꯆꯦ?" "ꯍꯥꯏꯕꯗꯤ, ꯏꯅꯤꯡꯊꯧꯅ ꯍꯥꯠꯅꯕ ꯇꯥꯟꯅꯔꯤꯕ ꯂꯝꯍꯨꯏ ꯑꯗꯣ ꯃꯈꯜ ꯈꯨꯗꯤꯡꯒꯤ ꯇꯝꯊꯤꯕ ꯁꯥ ꯀꯌꯥ ꯑꯣꯟ ꯑꯣꯟꯗꯨꯅ ꯂꯩꯔꯛꯂꯕ ꯃꯤ ꯑꯃꯅꯤ꯫" ꯅꯨꯄꯤ ꯑꯃꯗꯨꯅ, "ꯑꯣ, ꯑꯉꯛꯄꯅꯤꯀꯣ ꯑꯗꯨꯗꯤ, ꯏꯆꯦ ꯏꯕꯦꯝꯃ꯫ ꯇꯥꯏꯕꯪꯄꯥꯟ ꯑꯁꯦ ꯑꯉꯛꯄꯅ ꯊꯜꯂꯤ ꯍꯥꯏꯕꯗꯨꯅꯤ, ꯏꯆꯦ ꯏꯕꯦꯝꯃ꯫ ꯑꯗꯣ, ꯑꯗꯨꯕꯨ ꯁꯥ ꯃꯈꯜ ꯃꯈꯜ ꯑꯣꯟꯕ ꯉꯝꯕ ꯂꯝꯍꯨꯏꯗꯨꯗꯤ ꯇꯥꯏꯕꯪ ꯃꯤꯗꯗꯤ ꯀꯔꯤꯁꯨ ꯇꯧꯗꯕ ꯅꯠꯇ꯭ꯔꯥ, ꯏꯆꯦ ꯏꯕꯦꯝꯃ?" "ꯏꯅꯤꯡꯊꯧꯅ ꯀꯤꯔꯤꯕ ꯑꯇꯩ ꯀꯔꯤꯒꯤꯁꯨ ꯅꯠꯇꯦ, ꯏꯅꯥꯎ꯫ ꯃꯈꯜ ꯈꯨꯗꯤꯡꯒꯤ ꯁꯥ ꯑꯣꯟꯕ ꯉꯝꯕ ꯃꯍꯥꯛꯇꯣ ꯇꯥꯏꯕꯪ ꯃꯤꯅꯤ꯫ ꯅꯨꯄꯤ ꯑꯃꯅ ꯄꯣꯛꯂꯝꯕꯅꯤ ꯃꯍꯥꯛ꯫ ꯑꯗꯨꯒ ꯃꯃꯥꯗꯣ ꯃꯍꯥꯛꯄꯨ ꯄꯣꯛꯂꯒ ꯁꯤꯈ꯭ꯔꯦ꯫ ꯏꯅꯤꯡꯊꯧꯅ ꯀꯤꯔꯤꯕ ꯑꯁꯤ ꯑꯇꯩ ꯀꯔꯤꯒꯤꯁꯨ ꯅꯠꯇꯦ꯫ ꯃꯍꯥꯛꯀꯨꯝꯕ ꯁꯥꯒꯤ ꯁꯛꯂꯣꯟ ꯌꯥꯝꯕ ꯃꯤ ꯑꯃꯅ ꯃꯥꯒꯤ ꯆꯥꯔꯣꯜ ꯁꯨꯔꯣꯜ ꯁꯟꯗꯣꯔꯛꯇꯨꯅ ꯇꯥꯏꯕꯪ ꯃꯤꯑꯣꯏꯕꯗ ꯑꯌꯦꯠꯄ ꯄꯤꯔꯛꯀꯅꯤ ꯍꯥꯏꯕꯒꯤꯗꯃꯛ ꯏꯅꯤꯡꯊꯧꯅ ꯃꯍꯥꯛꯄꯨ ꯍꯥꯠꯅꯕ ꯁꯥꯗꯥꯜꯂꯛꯄꯅꯤ, ꯏꯅꯥꯎ꯫" ꯅꯨꯄꯤ ꯑꯅꯤ ꯑꯗꯨꯅ, "ꯑꯣ, ꯑꯗꯨꯁꯨ ꯆꯨꯝꯃꯤꯅꯤ, ꯏꯆꯦ ꯏꯕꯦꯝꯃ꯫ ꯑꯗꯣ ꯏꯅꯥꯎꯁꯥ, ꯅꯈꯣꯏ ꯃꯌꯥꯝꯁꯨ ꯏꯅꯤꯡꯊꯧꯒꯤ ꯃꯤꯆꯪꯗ ꯋꯥ ꯉꯥꯡꯂꯛꯎꯀꯣ꯫ ꯂꯩꯕꯥꯛ ꯃꯤꯌꯥꯝꯅꯗꯤ ꯏꯅꯤꯡꯊꯧꯒꯤ ꯐꯤꯔꯦꯞꯁꯦ ꯀꯌꯥ ꯌꯥꯅꯗ꯭ꯔꯤꯕꯅꯤ꯫ ꯅꯤꯡꯊꯧꯅ ꯁꯥ ꯎꯆꯦꯛ ꯀꯌꯥ ꯐꯥꯗꯨꯅ ꯊꯝꯂꯤꯕꯁꯦ꯫" "ꯍꯣꯏ, ꯏꯆꯦ ꯏꯕꯦꯝꯃ꯫" ꯎꯕꯗ ꯑꯉꯛꯄ, ꯑꯇꯣꯞꯄ ꯇꯥꯏꯕꯪꯄꯥꯟ ꯃꯥꯟꯕ, ꯑꯣꯟꯊꯣꯛꯅ ꯐꯖ ꯐꯖꯔꯕ ꯎꯍꯩ ꯋꯥꯍꯩ ꯄꯥꯝꯕꯤ ꯍꯧꯕ, ꯃꯆꯨ ꯀꯌꯥꯒꯤ ꯍꯩꯔꯥꯡ ꯂꯩꯔꯥꯡꯅ ꯊꯜꯂꯕ ꯎꯃꯪꯒꯤ ꯃꯐꯝ ꯑꯃꯗꯅꯤ ꯂꯝꯍꯨꯏ ꯑꯣꯜꯂꯨꯔꯕ ꯅꯨꯄꯥ ꯅꯍꯥꯗꯨꯅ ꯇꯨꯝꯗꯨꯅ ꯂꯩꯔꯤꯕꯗꯣ꯫ ꯅꯤꯄꯥꯗꯨꯒꯤ ꯃꯕꯨꯛꯇ ꯀꯔꯤꯒꯨꯝꯕ ꯍꯤꯗꯥꯛ ꯃꯅꯥ ꯈꯔꯁꯨ ꯀꯨꯞꯂꯤ꯫ ꯃꯤꯀꯨꯞ ꯈꯔꯒꯤ ꯃꯇꯨꯡ ꯂꯥꯏ ꯃꯥꯟꯕꯤ ꯅꯨꯄꯤ ꯇꯔꯦꯠꯈꯛ ꯎꯔꯛ ꯋꯥꯔꯛ ꯀꯌꯥ ꯐꯥꯎ ꯐꯥꯎꯗꯨꯅ ꯂꯤꯠ ꯂꯤꯠꯇꯅ ꯂꯝꯍꯨꯏ ꯑꯣꯜꯂꯨꯔꯕ ꯅꯤꯄꯥ ꯑꯗꯨꯒꯤ ꯃꯅꯥꯛ ꯇꯝꯅ ꯁꯠ ꯁꯠ ꯄꯥꯏꯁꯤꯜꯂꯛꯏ꯫ ꯃꯣꯏ ꯅꯨꯄꯤ ꯇꯔꯦꯠꯇꯨ ꯍꯦꯂꯣꯏ ꯇꯔꯦꯠꯅꯤ꯫ ꯍꯦꯂꯣꯏ ꯇꯔꯦꯠꯇꯨ ꯑꯁꯣꯛꯄ ꯅꯤꯄꯥꯗꯨꯒꯤ ꯃꯅꯥꯛꯇ ꯁꯠ ꯂꯥꯎꯅ ꯄꯥꯏꯊꯔꯛꯂꯒ ꯍꯦꯂꯣꯏ ꯑꯍꯟꯅ, "ꯏꯅꯥꯎꯁꯤꯡ, ꯃꯉꯣꯟꯗ ꯄꯥꯜꯂꯤꯕ ꯇꯦꯟ ꯃꯔꯨꯁꯦ ꯃꯇꯤꯛ ꯃꯌꯥꯏ ꯌꯥꯝꯅ ꯀꯜꯂꯤ꯫ ꯑꯩꯈꯣꯏꯒꯤ ꯃꯤꯇ꯭ꯔꯪꯅ ꯐꯍꯟꯕ ꯉꯝꯗꯕ ꯑꯅꯥꯕ ꯍꯥꯏꯕꯁꯦ ꯇꯔꯥꯏꯕ ꯇꯥꯏꯕꯪ ꯃꯤ ꯑꯃꯒꯤ ꯇꯦꯟ ꯃꯔꯨ ꯅꯠꯇꯦ ꯃꯁꯤ꯫ ꯑꯗꯨꯅ ꯇꯦꯟ ꯃꯔꯨꯁꯦ ꯃꯐꯝ ꯆꯥꯅ ꯃꯥꯡꯍꯟꯈꯤꯁꯤ꯫ ꯑꯗꯣ ꯍꯌꯦꯡꯁꯤ ꯊꯥꯁꯤ ꯅꯠꯇ꯭ꯔ ꯏꯅꯥꯎꯁꯥ?" ꯍꯦꯂꯣꯏ ꯑꯃꯅ, "ꯃꯥꯅꯤ ꯏꯆꯦ, ꯍꯌꯦꯡꯁꯦ ꯊꯥꯁꯤꯅꯤ ꯏꯆꯦ꯫" "ꯑꯗꯨꯗꯤ ꯁꯨꯃꯥꯏ ꯇꯧꯔꯁꯤ ꯏꯅꯥꯎꯁꯥ, ꯍꯌꯦꯡꯗꯤ ꯊꯥꯁꯤ ꯑꯣꯏꯕꯅꯤꯅ ꯑꯩꯈꯣꯏꯒꯤ ꯃꯐꯝꯁꯦ ꯌꯥꯝꯅ ꯃꯝꯒꯅꯤ꯫ ꯑꯗꯨꯅ ꯃꯉꯥꯜ ꯄꯤꯕ ꯉꯝꯕ ꯇꯟꯗꯟ, ꯃꯉꯥꯜ ꯄꯤꯕ ꯉꯝꯕ ꯀꯨꯔꯥꯛꯁꯤꯡ, ꯎꯅꯥꯗꯒꯤ ꯃꯉꯥꯜ ꯊꯛꯇꯣꯛꯄ ꯉꯝꯕ ꯎ ꯄꯥꯝꯕꯤꯁꯤꯡꯗ ꯄꯥꯎ ꯄꯤꯈꯣ, ꯍꯌꯦꯡ ꯊꯥꯁꯤꯒꯤ ꯁꯦꯝ ꯁꯥꯗꯨꯅ ꯂꯩꯌꯨ ꯍꯥꯏꯅ꯫" ꯍꯦꯂꯣꯏ ꯑꯃꯅ, "ꯍꯣꯏ ꯏꯆꯦ, ꯑꯩ ꯄꯥꯎ ꯄꯤꯈ꯭ꯔꯒꯦ꯫" ꯍꯦꯂꯣꯏ ꯇꯔꯨꯛ ꯁꯨꯕꯤꯗꯨ ꯄꯥꯏꯈ꯭ꯔꯦ, ꯃꯁꯝ ꯃꯅꯥꯗꯨ ꯐꯔ ꯐꯔ ꯍꯥꯏꯔꯒ, ꯃꯐꯤ ꯃꯔꯣꯜꯀꯗꯨ ꯐꯔ ꯐꯔ ꯍꯨꯝꯂꯒ ꯎꯔꯛꯇ ꯑꯃꯨꯛ꯫ ꯍꯦꯂꯣꯏ ꯇꯔꯨꯛꯇꯨ ꯂꯝꯍꯨꯏ ꯑꯣꯟꯕ ꯅꯤꯄꯥꯗꯨꯗ ꯌꯦꯡꯂꯒ ꯍꯦꯂꯣꯏ ꯑꯇꯣꯝꯕꯤꯅ, "ꯏꯆꯦ, ꯑꯩꯅ ꯃꯥꯁꯦ ꯊꯦꯡꯅꯕ ꯃꯇꯝꯗ ꯐꯤꯕꯝ ꯌꯥꯝ ꯊꯤꯅ ꯁꯣꯛꯂꯒ ꯂꯩꯔꯝꯃꯤ꯫ ꯑꯗꯣ ꯍꯧꯖꯤꯛ ꯅꯤꯄꯥ ꯑꯁꯤꯒꯤ ꯑꯅꯥꯕꯁꯦ ꯈꯔꯗꯤ ꯐꯒꯠꯂꯛꯄ ꯃꯥꯜꯂꯤ ꯏꯆꯦꯁꯤꯡ꯫ ꯇꯦꯟ ꯃꯔꯨꯗꯨꯅ ꯊꯨꯝꯅ ꯄꯥꯟꯕꯅꯤꯅ ꯍꯛꯆꯥꯡ ꯃꯅꯨꯡꯗ ꯈꯔ ꯐꯤꯕꯝ ꯊꯤꯅꯗꯤ ꯁꯣꯛꯄꯒꯤ ꯃꯍꯥꯛ ꯍꯧꯖꯤꯛ ꯐꯥꯎꯕ ꯋꯥꯈꯜ ꯃꯥꯡꯕ ꯑꯣꯏꯒꯗꯕ ꯃꯥꯜꯂꯤ ꯏꯆꯦꯁꯤꯡ꯫" ꯍꯦꯂꯣꯏ ꯌꯥꯏꯃꯅ, "ꯏꯆꯝ ꯆꯝꯕ ꯇꯥꯏꯕꯪ ꯃꯤꯁꯤꯗ ꯑꯁꯨꯛ ꯃꯇꯤꯛ ꯃꯌꯥꯏ ꯀꯟꯕ ꯇꯦꯟ ꯃꯔꯨꯁꯦ ꯀꯔꯤꯒꯤ ꯀꯥꯞꯂꯤꯕꯅꯣ ꯃꯉꯣꯟꯗ? ꯑꯗꯨꯁꯨ ꯅꯤꯄꯥꯁꯦ ꯁꯤꯕꯁꯨ ꯉꯝꯗꯕ꯫ ꯑꯗꯨꯒ ꯅꯤꯄꯥꯁꯤꯒꯤ ꯃꯁꯥ ꯃꯎꯁꯦ ꯇꯥꯏꯕꯪ ꯃꯤ ꯑꯣꯏꯔꯁꯨ ꯇꯥꯏꯕꯪ ꯃꯤꯗꯒꯤ ꯈꯔ ꯇꯣꯈꯥꯏꯕ ꯃꯥꯜꯂꯤ꯫" ꯍꯤꯂꯣꯏ ꯑꯍꯨꯝꯁꯨꯕꯤꯅ, "ꯍꯤꯡꯆꯥꯕꯒ ꯑꯣꯏ ꯂꯩꯔꯝꯗꯅꯕ ꯑꯃꯨꯛ, ꯑꯁ, ꯑꯩꯅ ꯈꯜꯂꯤ ꯁꯥꯒꯠꯂꯤꯕ ꯃꯪꯂꯥꯟꯁꯦ ꯂꯣꯏꯅ ꯀꯥꯏꯗꯅꯕ ꯑꯃꯨꯛ꯫" ꯍꯤꯂꯣꯏ ꯃꯔꯤꯁꯨꯕꯤꯅ, "ꯀꯩ ꯈꯜꯂꯤꯕ ꯅꯪꯗꯤ?" "ꯏꯄꯨꯔꯣꯏꯕ ꯑꯣꯏꯒꯦ ꯈꯜꯂꯤꯕ꯫" "ꯏꯁ, ꯑꯗꯨꯗꯤ ꯑꯇꯣꯝꯕꯤꯒꯤ ꯈꯨꯠꯇ ꯑꯗꯨꯝ ꯇꯥꯗꯧ ꯃꯥꯜꯂꯦ, ꯍꯥꯏꯗꯤ ꯃꯥꯅ ꯊꯦꯡꯅꯔꯛꯄꯅꯤꯅ꯫" ꯍꯤꯂꯣꯏ ꯃꯉꯥꯁꯨꯕꯤꯅ, "ꯀꯩꯅꯣ, ꯑꯩꯈꯣꯏ ꯇꯔꯦꯠꯃꯛꯀꯤ ꯅꯨꯄꯥ ꯑꯣꯏꯗꯧꯕꯅꯤ ꯀꯩꯅꯣ꯫ ꯑꯗꯣ ꯅꯨꯄꯥꯁꯤꯅ ꯋꯥꯈꯜ ꯂꯥꯛꯂꯀꯥꯟ ꯑꯩꯈꯣꯏꯅ ꯃꯥꯕꯨ ꯀꯟꯕꯤꯕꯒꯤ ꯑꯩꯈꯣꯏ ꯇꯔꯦꯠꯃꯛ ꯃꯥꯒꯤ ꯅꯨꯄꯤ ꯂꯣꯏꯅ ꯑꯣꯏꯌꯣꯅ ꯀꯤꯍꯟ ꯇꯥꯕ꯫" ꯍꯤꯂꯣꯏ ꯑꯇꯣꯝꯕꯤꯅ, "ꯁꯤꯗꯣꯛꯈ꯭ꯔꯗꯤ ꯀꯃꯥꯏ ꯇꯧꯕ ꯑꯗꯨꯗꯤ?" ꯇꯥꯟꯖꯥꯗꯨꯗ ꯂꯝꯍꯨꯏ ꯑꯣꯜꯂꯨꯕ ꯅꯨꯄꯥꯗꯨ ꯈꯣꯡꯗꯣꯟ ꯈꯨꯠꯁꯥꯁꯤꯡꯗꯨ ꯍꯥꯏꯐꯦꯠ ꯍꯥꯏꯐꯦꯠ ꯂꯦꯡꯂꯛꯏ꯫ ꯍꯤꯂꯣꯏ ꯑꯇꯣꯝꯕꯤꯗꯨ ꯃꯔꯥꯏꯕꯛꯇ ꯕꯥꯛ ꯂꯥꯎꯅ ꯊꯥꯔꯒ, "ꯇꯥꯏꯕꯪ ꯃꯤ ꯅꯪꯕꯨ ꯋꯥꯈꯜ ꯑꯃꯨꯛꯇꯗꯤ ꯂꯥꯛꯂꯣꯕ ꯀꯩꯗꯧꯕꯒꯦ? ꯇꯤꯟ ꯀꯥꯡ ꯈꯤꯇ ꯄꯤꯖꯔꯒ ꯃꯇꯝ ꯈꯤꯇ ꯂꯦꯟꯕ ꯁꯥꯟꯅꯒꯦ꯫ ꯑꯩꯈꯣꯏꯁꯨ ꯅꯪꯉꯣꯟꯗ ꯑꯃꯨꯛꯇ ꯂꯩꯈꯣꯝ ꯁꯟꯊꯤꯒꯗꯣ ꯄꯤꯖꯒꯦ ꯑꯃꯨꯛꯇ ꯅꯪꯕꯨ꯫ ꯅꯪ ꯑꯃꯨꯛꯇ ꯍꯦꯟꯒꯠꯂꯛꯑꯣ ꯀꯩꯗꯧꯕꯒꯦ ꯑꯃꯨꯛꯇ?" ꯇꯥꯟꯖꯥꯗꯨꯗ ꯍꯦꯂꯣꯏ ꯇꯔꯨꯛ ꯁꯨꯕꯤꯗꯨ ꯌꯥꯝ ꯄꯥꯈꯠꯅ ꯎꯔꯛꯁꯤꯡꯗꯨ ꯂꯤꯠ ꯂꯤꯠꯇꯅ ꯊꯦꯛꯇꯅ ꯄꯥꯏꯁꯤꯜꯂꯛꯏ꯫ "ꯏꯆꯦ ꯃꯌꯥꯝ, ꯑꯩꯈꯣꯏꯒꯤ ꯂꯩꯐꯝꯂꯣꯝꯗ ꯌꯦꯡꯕꯗ ꯃꯇꯤꯛ ꯃꯌꯥꯏ ꯂꯩꯅ ꯎꯕ ꯇꯥꯏꯕꯪ ꯃꯤ ꯑꯃꯅ ꯂꯨꯆꯤꯡꯕ ꯃꯤꯑꯣꯏ 200ꯃꯨꯛ ꯃꯩ ꯄꯥꯏꯗꯨꯅ ꯁꯒꯣꯜ ꯇꯣꯡꯂꯒ ꯆꯪꯁꯤꯜꯂꯛꯍꯧꯔꯦ꯫ ꯑꯗꯨꯒ ꯃꯈꯣꯏꯅ ꯊꯥꯔꯝꯕ ꯃꯩ ꯃꯥꯜꯂꯤ꯫ ꯊꯪꯅꯕ ꯆꯤꯡꯃꯥꯏꯁꯤꯡ ꯃꯩ ꯂꯣꯏꯅ ꯆꯥꯛꯍꯧꯔꯦ꯫" ꯍꯦꯂꯣꯏ ꯑꯍꯜꯅ, "ꯌꯦꯡꯅꯕ ꯇꯥꯔꯦ ꯑꯗꯨꯗꯤ꯫ ꯇꯥꯏꯕꯪ ꯃꯤ ꯅꯈꯣꯏꯒꯤ ꯅꯇꯤꯛ ꯅꯌꯥꯏꯗꯣ ꯉꯁꯤꯗꯤ ꯑꯩꯈꯣꯏꯒ꯫" ꯍꯦꯂꯣꯏ ꯌꯥꯏꯃꯅ, "ꯏꯆꯦ, ꯍꯧꯖꯤꯛ ꯃꯈꯣꯏꯒ ꯃꯥꯌꯣꯛꯅꯕꯒꯤ ꯃꯇꯝ ꯅꯠꯇ꯭ꯔꯤ꯫ ꯃꯔꯝꯗꯤ ꯅꯤꯄꯥ ꯑꯁꯤ ꯍꯥꯟꯅ ꯑꯃꯨꯛꯇ ꯃꯐꯝ ꯑꯃꯗ ꯊꯩꯗꯨꯅ ꯄꯨꯁꯤ꯫" "ꯍꯣꯏ, ꯍꯣꯏ, ꯑꯗꯨꯗꯤ ꯑꯩꯈꯣꯏ ꯇꯔꯦꯠ ꯅꯤꯄꯥꯁꯦ ꯑꯩꯈꯣꯏꯒꯤ ꯇꯨꯝꯐꯝ ꯎ ꯃꯊꯛꯁꯤꯗ ꯄꯨꯈꯠꯂꯒ ꯃꯈꯣꯏꯒꯤ ꯃꯑꯣꯡ ꯍꯥꯟꯅ ꯑꯃꯨꯛꯇ ꯌꯦꯡꯈꯤꯕ ꯇꯥꯔꯦ꯫" ꯍꯦꯂꯣꯏ ꯇꯔꯦꯠꯇꯨꯅ ꯅꯤꯄꯥꯗꯨ ꯀꯣꯜꯂꯒ ꯎ ꯃꯊꯛꯇ ꯄꯥꯏꯈꯠꯈꯤ꯫ ꯃꯤꯀꯨꯞ ꯑꯃꯒꯤ ꯃꯇꯨꯡ ꯅꯤꯡꯊꯧ ꯅꯣꯡꯈꯣꯡꯗꯨ ꯍꯦꯂꯣꯏꯁꯤꯡꯅ ꯂꯩꯔꯝꯕ ꯃꯐꯝ ꯑꯗꯨꯗ ꯁꯒꯣꯜ ꯊꯧꯖꯤꯜꯂꯛꯏ꯫ ꯅꯣꯡꯈꯣꯡꯗꯨ ꯁꯒꯣꯜꯗꯨ ꯈꯥꯝꯂꯒ ꯃꯅꯝ ꯁꯨꯠ ꯁꯨꯠ ꯅꯝꯂꯒ, "ꯁꯤꯗꯤ ꯍꯦꯂꯣꯏꯒꯤ ꯃꯅꯝꯅꯤꯅꯦ꯫ ꯃꯐꯝꯁꯤꯗꯤ ꯑꯩꯅ ꯄꯤꯛꯂꯤꯉꯩ ꯄꯥꯕꯨꯡꯅ ꯍꯦꯂꯣꯏ ꯊꯣꯛꯏ ꯍꯥꯏꯕꯤꯔꯝꯕ ꯑꯃꯗꯤ ꯁꯤ ꯌꯧꯅ ꯆꯪꯍꯟꯈꯤꯗꯕ ꯃꯐꯝꯗꯨꯅꯤꯅ ꯁꯤꯗꯤ꯫" ꯂꯥꯟꯃꯤ ꯑꯃꯅ, "ꯏꯅꯤꯡꯊꯧ, ꯁꯤꯗ ꯃꯐꯝ ꯑꯃ ꯀꯨꯠꯂꯤꯕꯁꯤ ꯌꯣꯡꯒꯨꯝꯕ ꯑꯃ ꯀꯨꯜꯂꯝꯕꯒꯤ ꯑꯣꯏꯗꯧ ꯃꯥꯜꯂꯤ꯫" ꯃꯌꯥꯝꯗꯨ ꯂꯥꯟꯃꯤꯗꯨꯅ ꯈꯨꯗꯣꯝꯕꯤ ꯊꯤꯜꯂꯤꯕꯗꯨꯗ ꯍꯨꯞꯇꯅ ꯉꯛꯅ ꯂꯥꯟꯃꯤꯁꯤꯡ ꯑꯗꯣ ꯃꯐꯝ ꯑꯗꯨꯗ ꯆꯦꯟꯁꯤꯜꯂꯒ ꯌꯦꯡꯅꯩ꯫ ꯅꯤꯡꯊꯧ ꯅꯣꯡꯈꯣꯡꯗꯨ ꯃꯐꯝ ꯑꯗꯨꯗ ꯍꯥꯏꯐꯦꯠ ꯌꯦꯡꯂꯝꯂꯒ ꯎꯊꯛꯇ ꯅꯣꯛꯐꯦꯠ ꯇꯧꯅ ꯀꯣꯏꯅ ꯀꯣꯏꯅ ꯑꯃꯨꯛ ꯌꯦꯡꯂꯒ, "ꯂꯣꯠꯄꯗ ꯋꯥꯖꯔꯕ ꯁꯥ ꯑꯃꯅꯤ ꯃꯍꯥꯛ꯫ ꯑꯗꯨꯕꯨ ꯅꯪꯕꯨ ꯑꯩꯉꯣꯟꯗꯒꯤ ꯀꯌꯥꯝ ꯀꯨꯏꯅ ꯁꯥꯡꯅ ꯂꯣꯠꯇꯧꯔꯤꯕꯅꯣ ꯍꯥ?" ꯎꯊꯛꯇ ꯍꯦꯂꯣꯏ ꯇꯔꯦꯠꯇꯨ ꯅꯤꯄꯥꯗꯨ ꯀꯣꯜꯂꯒ ꯍꯦꯂꯣꯏ ꯌꯥꯏꯃꯅ, "ꯀꯔꯤꯅꯣ ꯃꯥꯅ ꯁꯥ ꯍꯥꯏꯔꯤꯁꯤꯅ? ꯑꯣ, ꯁꯥꯗꯥꯟꯕ ꯂꯥꯛꯄ ꯑꯣꯏꯔꯝꯇꯥꯏ ꯑꯗꯨꯗꯤ ꯅꯤꯡꯊꯧ ꯑꯁꯤ꯫" ꯍꯦꯂꯣꯏ ꯇꯔꯨꯛ ꯁꯨꯕꯤꯅ, "ꯑꯩꯗꯤ ꯃꯥꯟꯗꯦ ꯏꯆꯦ, ꯅꯤꯄꯥꯁꯦ ꯊꯤꯕ ꯂꯥꯛꯄ ꯃꯥꯜꯂꯤ ꯏꯆꯦ꯫ ꯁꯥ ꯇꯥꯟꯕꯕꯨ ꯑꯁꯨꯝ ꯍꯥꯏꯅ ꯂꯥꯛꯇꯧ ꯅꯠꯇꯦ꯫ ꯃꯥꯒꯤ ꯃꯅꯪꯒꯟꯗ ꯌꯥꯜꯂꯤꯕ ꯇꯦꯟ ꯃꯔꯨꯁꯦ ꯏꯕꯨꯡꯁꯤꯗ ꯄꯥꯟꯕ ꯇꯦꯟ ꯃꯔꯨꯗꯨꯒꯁꯨ ꯌꯥꯝ ꯃꯥꯟꯅꯩ꯫" ꯍꯦꯂꯣꯏ ꯑꯍꯜꯅ, "ꯂꯥꯎ ꯏꯆꯤꯜ ꯏꯅꯥꯎꯁꯥ, ꯑꯩꯈꯣꯏ ꯃꯐꯝ ꯑꯃꯗ ꯄꯥꯏꯈ꯭ꯔꯁꯤ ꯅꯤꯄꯥ ꯑꯁꯤ ꯄꯨꯔꯒ꯫ ꯂꯥꯎ, ꯅꯤꯄꯥ ꯑꯁꯤ ꯊꯥꯡꯒꯠꯁꯤ ꯑꯃꯨꯛꯇ꯫" ꯍꯦꯂꯣꯏ ꯇꯔꯦꯠꯇꯨꯅ ꯅꯤꯄꯥꯗꯨ ꯄꯨꯔꯒ ꯎꯔꯛꯇ ꯊꯨꯅ ꯌꯥꯡꯅ ꯄꯥꯏꯈꯤꯕꯗꯨ ꯂꯥꯟꯃꯤ ꯑꯃꯅ ꯎꯍꯧꯔꯕ ꯃꯥꯜꯂꯤ꯫ "ꯏꯅꯤꯡꯊꯧ, ꯏꯅꯤꯡꯊꯧ, ꯑꯥꯗ ꯍꯤꯡꯆꯥꯕꯤ ꯑꯉꯧꯕꯤ, ꯍꯤꯡꯆꯥꯕꯤ ꯑꯉꯧꯕꯤ!" ꯂꯥꯟꯃꯤꯁꯤꯡꯗꯨ ꯎꯔꯛꯇ ꯍꯨꯞꯇꯅ ꯑꯃꯨꯛ ꯂꯣꯏꯅ ꯌꯦꯡꯅꯩ, ꯃꯃꯤꯠ ꯃꯅꯥꯁꯤꯡꯗꯨ ꯂꯪꯈꯠꯅꯩ꯫ ꯅꯤꯡꯊꯧꯗꯨ ꯂꯥꯟꯃꯤꯗꯨꯅ ꯈꯨꯗꯣꯝꯕꯤ ꯊꯤꯜꯂꯤꯕꯗꯨꯗ ꯌꯦꯡꯕꯗ ꯎꯔꯛꯇꯨ ꯃꯁꯥ ꯃꯔꯦꯡ ꯅꯣꯝ ꯅꯣꯝꯗꯨꯅ ꯂꯩꯍꯧꯕꯗꯨ ꯅꯤꯡꯊꯧꯅ ꯎꯔꯝꯃꯤ꯫ "ꯆꯦꯟꯈ꯭ꯔꯦꯗꯅ꯫" ꯅꯣꯡꯉꯥꯜꯂꯦ, ꯅꯨꯃꯤꯗꯥꯡ ꯋꯥꯏꯔꯝꯅꯤ꯫ ꯍꯦꯂꯣꯏ ꯇꯔꯦꯠꯇꯨ ꯅꯤꯄꯥꯗꯨ ꯁꯦꯟꯅꯕꯗ ꯑꯋꯥꯕ ꯑꯃ ꯑꯣꯏꯔꯝꯃꯤ꯫ ꯍꯦꯂꯣꯏ ꯃꯉꯥ ꯁꯨꯕꯤꯅ, "ꯑꯩꯈꯣꯏꯅ ꯃꯥ ꯄꯨꯔꯤꯁꯦ ꯀꯩꯒꯤꯅꯣ ꯃꯌꯥꯝ? ꯑꯩꯈꯣꯏꯅ ꯃꯉꯣꯟꯗꯩ ꯀꯔꯤ ꯀꯥꯟꯅꯕ ꯐꯪꯗꯧꯕ ꯂꯩꯒꯦ ꯃꯌꯥꯝ?" ꯍꯦꯂꯣꯏ ꯑꯇꯣꯝꯕꯤꯅ, "ꯑꯔꯥꯏꯕ ꯑꯆꯝꯕ ꯇꯥꯏꯕꯪ ꯃꯤ ꯑꯣꯏꯔꯣꯏ ꯅꯤꯄꯥꯁꯤ ꯏꯆꯦ꯫ ꯑꯩꯈꯣꯏ ꯐꯥꯎꯕ ꯀꯤꯗꯕ ꯅꯤꯡꯊꯧ ꯑꯃꯅ ꯊꯤꯔꯛꯄ ꯃꯤ ꯍꯥꯏꯕꯁꯦ ꯑꯔꯥꯏꯕ ꯃꯤ ꯅꯠꯇꯦ꯫ ꯑꯗꯨꯅ ꯅꯤꯄꯥꯁꯦ ꯑꯩꯈꯣꯏꯅ ꯀꯟꯁꯤ ꯏꯆꯦꯁꯤꯡ꯫ ꯑꯦ, ꯁꯒꯣꯜ ꯈꯣꯡꯕ ꯃꯈꯣꯜ ꯅꯠꯇ꯭ꯔꯥ ꯍꯧꯖꯤꯛꯀꯤꯗꯣ ꯏꯆꯦ ꯃꯌꯥꯝ?" ꯃꯣꯏ ꯇꯔꯦꯠꯇꯨ ꯇꯨꯃꯤꯟ ꯇꯨꯃꯤꯟꯅ ꯂꯩꯅꯔꯤꯉꯩ ꯂꯥꯟꯃꯤ ꯈꯔ ꯍꯦꯂꯣꯏ ꯇꯔꯦꯠꯅ ꯂꯩꯔꯤꯕ ꯃꯐꯝ ꯑꯗꯨꯗ ꯆꯪꯂꯛꯏ꯫ ꯑꯗꯨꯕꯨ ꯍꯦꯂꯣꯏ ꯇꯔꯦꯠꯅ ꯂꯩꯔꯤꯕ ꯃꯐꯝ ꯑꯗꯨꯗꯤ ꯈꯣꯡꯅꯥꯡ ꯑꯆꯧꯕ ꯑꯃꯒꯤ ꯃꯊꯛꯇꯅꯤ꯫ ꯂꯥꯟꯃꯤ ꯑꯃꯅ, "ꯏꯇꯥꯎ, ꯈꯣꯡꯅꯥꯡ ꯃꯈꯣꯡꯁꯤꯗ ꯉꯥꯏꯍꯥꯛꯇ ꯄꯣꯊꯥꯁꯤꯅꯦ ꯍꯥ꯫ ꯍꯩ, ꯑꯩꯗꯤ ꯐꯝꯃꯦꯀꯣ ꯃꯌꯥꯝ꯫ ꯑꯣꯟꯊꯣꯛꯄ ꯏꯅꯤꯡꯊꯧ ꯍꯥꯏꯗꯨꯅꯤ꯫ ꯁꯥ ꯑꯣꯟꯕ ꯍꯩꯕ ꯃꯤꯗꯣ ꯊꯤꯗꯕꯤ ꯍꯦꯂꯣꯏ ꯍꯥꯟꯅ ꯊꯤꯔꯛꯑꯣ ꯍꯥꯏꯔꯤꯁꯤꯕꯨ꯫" ꯂꯥꯟꯃꯤ ꯑꯅꯤꯗꯨ ꯃꯩꯅꯝ ꯑꯃꯃꯝꯁꯨ ꯄꯥꯏꯔꯤ꯫ ꯂꯥꯟꯃꯤ ꯑꯃꯅ, ꯏꯇꯥꯎ, ꯁ꯭ꯋꯥꯏꯁꯤ ꯅꯍꯥꯟꯒꯤ ꯍꯦꯂꯣꯏ ꯂꯩꯕ ꯃꯅꯝꯗꯨ ꯅꯝꯗ꯭ꯔꯣ? ꯅꯠꯇꯦ, ꯈꯣꯡꯅꯥꯡꯁꯤ ꯍꯦꯂꯣꯏꯒ ꯂꯩꯔꯖꯥꯠꯂꯣ?" "ꯍꯣꯏꯅꯦ ꯏꯇꯥꯎ, ꯍꯦꯂꯣꯏ ꯂꯩꯔꯝꯕ ꯃꯐꯝꯗꯨ ꯁꯤꯗꯁꯨ ꯃꯅꯝ ꯅꯝꯃꯤꯅꯦ꯫" "ꯏꯅꯤꯡꯊꯧꯅ ꯄꯤꯕ ꯇꯦꯟ ꯑꯃꯗꯤ ꯇꯦꯟ ꯃꯔꯨꯁꯤ ꯆꯥꯡ ꯑꯃꯨꯛꯇ ꯌꯦꯡꯅꯤꯡꯈ꯭ꯔꯦꯗ ꯑꯩꯕꯨ꯫ ꯏꯅꯤꯡꯊꯧꯅ ꯄꯤꯕ ꯇꯦꯟ ꯃꯔꯨ ꯑꯁꯤꯅ ꯄꯥꯟꯕꯗꯨꯃ ꯍꯦꯂꯣꯏꯗꯤ ꯇꯣꯛꯈ꯭ꯔꯣ, ꯂꯥꯏ ꯐꯥꯎꯕ ꯇꯨꯏ ꯍꯥꯏꯔꯤꯅꯦ꯫ ꯑꯗꯨꯅ ꯂꯥꯎ ꯏꯇꯥꯎ, ꯈꯣꯡꯅꯥꯡ ꯃꯊꯛꯁꯤꯗ ꯀꯥꯈꯠꯂꯒ ꯍꯦꯂꯣꯏ ꯂꯩꯕ꯭ꯔꯥ ꯑꯝꯇ ꯌꯦꯡꯁꯤ꯫ ꯀꯅꯥ ꯈꯪꯕꯅꯣ, ꯍꯦꯂꯣꯏꯒ ꯂꯩꯔꯝꯃꯗꯤ ꯏꯇꯨ ꯑꯃꯃꯝ ꯑꯣꯏꯊꯣꯛ ꯌꯥꯏꯗꯅ꯫" "ꯏ, ꯀꯩꯅꯣꯗ ꯏꯇꯥꯎ? ꯀꯩꯅꯣꯃꯤ ꯏꯇꯥꯎ ꯂꯥꯟꯃꯤ ꯅꯪꯕꯣ? ꯑꯩꯈꯣꯏ ꯑꯅꯤꯗꯤ ꯅꯨꯄꯤ ꯑꯉꯥꯡ ꯂꯩꯔꯁꯤꯗꯤ꯫" "ꯏꯇꯥꯎ, ꯏꯇꯨ ꯏꯆꯥꯒ ꯍꯦꯂꯣꯏꯒ ꯈꯦꯠꯅꯕ ꯌꯥꯝ ꯂꯩꯈ꯭ꯔꯦꯗ꯫ ꯑꯃꯅ ꯃꯤ, ꯑꯃꯅ ꯂꯥꯏ꯫ ꯀꯥꯟꯅꯗꯦ, ꯈꯣꯡꯅꯥꯡ ꯑꯁꯤ ꯀꯥꯁꯤ꯫ ꯑꯗꯣ ꯇꯦꯟꯁꯤꯗꯤ ꯍꯦꯛꯇ ꯀꯥꯞꯄ ꯌꯥꯕ ꯃꯑꯣꯡꯗ ꯄꯥꯏꯁꯤꯀꯣ꯫ ꯑꯗꯣ ꯊꯥꯁꯤ ꯑꯣꯏꯕꯅꯤꯅ ꯃꯝꯗꯤ ꯐꯖꯅ ꯃꯝꯃꯤ ꯏꯇꯥꯎ ꯃꯐꯝꯁꯦ꯫" ꯂꯥꯟꯃꯤ ꯑꯅꯤꯗꯨ ꯈꯣꯡꯅꯥꯡ ꯃꯁꯥ ꯃꯔꯦꯡ ꯌꯨꯝꯃꯨꯛ ꯆꯥꯎꯅ ꯐꯟꯕꯗꯨ ꯃꯩꯅꯝꯗꯨ ꯄꯥꯏꯔꯒ ꯀꯥꯔꯛꯄꯗ, ꯍꯦꯂꯣꯏ ꯇꯔꯦꯠꯇꯨ ꯃꯀꯣꯛꯇ ꯀꯖꯦꯡꯂꯩ ꯑꯃꯃꯝ ꯎꯞꯂꯒ, ꯃꯌꯦꯛ ꯅꯥꯏꯕꯤ ꯑꯃꯃꯝ ꯁꯦꯠꯂꯒ, ꯃꯈ꯭ꯋꯥꯡꯗ ꯈꯣꯡꯆꯦꯠ ꯑꯃꯃꯝ ꯌꯦꯠꯂꯒ, ꯂꯥꯟꯃꯤ ꯑꯅꯤ ꯑꯗꯨꯗ ꯌꯥꯝ ꯀꯤꯅ ꯌꯦꯡꯂꯒ ꯐꯝ ꯐꯝꯗꯨꯅ ꯂꯩꯔꯝꯕꯗꯨ ꯎꯕꯗ ꯂꯥꯟꯃꯤ ꯑꯃꯅ, "ꯍꯦ, ꯁꯤꯗꯤ ꯑꯋꯣꯏꯕꯃꯛꯀꯤꯁꯨ ꯍꯦꯂꯣꯏ ꯇꯔꯦꯠꯅꯤ ꯏꯇꯥꯎ꯫ ꯍꯦ, ꯃꯥꯅꯤꯅꯦ ꯁꯤꯗꯤ ꯏꯇꯥꯎ, ꯃꯥꯅꯦ, ꯍꯦꯂꯣꯏꯅꯤ ꯏꯇꯥꯎ꯫ ꯑꯗꯣ ꯑꯩꯗꯤ ꯍꯦꯂꯣꯏ ꯑꯃ ꯐꯥꯔꯅꯤ ꯏꯇꯥꯎ꯫" ꯃꯣꯏ ꯑꯅꯤꯗꯨ ꯍꯦꯂꯣꯏ ꯇꯔꯦꯠꯇꯨꯗ ꯃꯇꯤꯛ ꯃꯌꯥꯏ ꯂꯩꯔꯕ ꯇꯦꯟꯗꯨ ꯃꯔꯨ ꯑꯃꯃꯝ ꯍꯥꯞꯆꯤꯜꯂꯒ ꯍꯦꯂꯣꯏ ꯇꯔꯦꯠꯇꯨꯗ ꯃꯄꯥ ꯇꯝꯃꯤ꯫ ꯑꯗꯨꯕꯨ ꯍꯦꯂꯣꯏ ꯇꯔꯦꯠꯇꯨꯗꯤ ꯂꯥꯟꯃꯤ ꯑꯅꯤꯗꯨꯒꯤ ꯃꯇꯨꯡꯗ ꯑꯃꯝꯕꯗꯨꯗ ꯁꯥꯊꯤꯅ ꯉꯛꯅ ꯌꯦꯡꯂꯤ꯫ ꯂꯪꯇ꯭ꯔꯤꯛ ꯂꯪꯅ ꯎꯔꯤꯕ ꯂꯥꯎꯇ꯭ꯔꯤꯛ ꯂꯥꯎꯕ ꯃꯤꯠ ꯑꯅꯤꯗꯨꯗ ꯑꯣꯟꯊꯣꯛꯅ ꯆꯥꯎꯔꯕ ꯀꯩ ꯑꯃ ꯂꯥꯟꯃꯤ ꯑꯅꯤꯗꯨꯗ ꯇꯨꯃꯤꯟꯅ ꯌꯦꯡꯂꯒ ꯂꯩꯔꯤ꯫ ꯂꯥꯟꯃꯤ ꯑꯃꯅ, "ꯀꯔꯤꯅꯣ, ꯇꯨꯡꯗ ꯃꯤ ꯑꯆꯧꯕ ꯑꯃꯅ ꯁꯣꯔ ꯍꯣꯟꯕꯒꯤ ꯃꯈꯣꯜ ꯑꯃ ꯇꯥꯗ꯭ꯔꯣ ꯏꯇꯥꯎ?" "ꯍꯣꯏꯅꯦ, ꯇꯥꯏꯅꯦ ꯏꯇꯥꯎ ꯑꯩꯁꯨ꯫ ꯀꯗꯥꯏ ꯍꯥ? ꯍꯣꯏ ꯃꯥ! ꯀꯩꯗꯧꯔꯦ ꯏꯇꯥꯎ? ꯀꯩꯗꯧꯔꯒꯦ? ꯍꯣꯏ ꯃꯥ! ꯏꯁ!" ꯃꯣꯏ ꯑꯅꯤꯗꯨ ꯁꯪꯕꯥꯏꯃꯨꯛ ꯆꯥꯎꯕ ꯃꯀꯣꯛ ꯄꯥꯟꯕ ꯀꯩꯗꯨꯅ ꯃꯣꯏ ꯑꯅꯤꯒꯤ ꯃꯀꯣꯛꯇꯨ ꯖꯣꯞ ꯂꯥꯎꯅ ꯎꯝꯈꯤ꯫ ꯑꯗꯨꯒ ꯐꯨ ꯂꯥꯎꯅ ꯀꯥꯝꯊꯣꯛꯂꯒ ꯉꯪꯂꯒ, "ꯀꯤꯒꯅꯨ ꯏꯆꯜ ꯇꯔꯦꯠ, ꯑꯩꯕꯨ ꯀꯟꯕꯤꯗꯨꯅ ꯁꯦꯟꯅꯕꯤꯕꯒꯤꯗꯃꯛ ꯊꯥꯒꯠꯆꯔꯤ ꯅꯈꯣꯏ ꯇꯔꯦꯠꯄꯨ꯫" ꯍꯦꯂꯣꯏ ꯑꯇꯣꯝꯕꯤꯅ, "ꯊꯥꯒꯠꯄ ꯂꯥꯏꯔꯤ꯫ ꯅꯪ ꯀꯔꯤꯅꯣ? ꯑꯩ ꯁꯛꯂꯣꯟ ꯌꯥꯝꯕ ꯇꯥꯏꯕꯪ ꯃꯤ ꯑꯃꯅꯤ ꯏꯆꯜ꯫ ꯑꯩ ꯁꯥꯒꯤ ꯁꯛꯂꯣꯟ ꯑꯃꯃꯝ ꯑꯣꯟꯗꯨꯅ ꯍꯤꯡꯕ ꯇꯥꯏꯕꯪ ꯃꯤ ꯑꯃꯅꯤ ꯏꯆꯜꯁꯤꯡ꯫" ꯍꯦꯂꯣꯏ ꯑꯍꯜꯅ, "ꯑꯩꯈꯣꯏ ꯇꯥꯏꯕꯪ ꯃꯤ ꯅꯠꯇꯦ ꯏꯕꯨꯡ꯫ ꯑꯩꯈꯣꯏ ꯍꯦꯂꯣꯏ ꯍꯥꯏꯔꯤꯕ ꯂꯥꯏꯔꯦꯝꯕꯤ ꯃꯈꯜ ꯑꯗꯨꯅꯤ ꯏꯕꯨꯡ꯫" "ꯑꯗꯣ ꯀꯩꯗꯧꯔꯒꯦ ꯏꯆꯜ? ꯏꯆꯜ ꯍꯥꯏꯅꯗꯤ ꯑꯗꯨꯝ ꯀꯧꯐꯝ ꯊꯣꯛꯇ꯭ꯔꯥ? ꯂꯥꯏ ꯑꯣꯏꯔꯁꯨ ꯑꯩꯅ ꯍꯥ?" ꯍꯦꯂꯣꯏ ꯌꯥꯏꯃꯅ, "ꯍꯣꯏ, ꯍꯣꯏ, ꯆꯨꯝꯃꯦ ꯑꯗꯨꯕꯨꯗꯤ, ꯏꯕꯨꯡ, ꯑꯗꯣ ꯏꯕꯨꯡ, ꯀꯔꯤꯒꯤꯅꯣ ꯃꯣꯏꯅ ꯅꯪꯕꯨ ꯍꯥꯠꯄ ꯄꯥꯝꯂꯤꯕꯁꯦ?" "ꯑꯩꯒꯨꯝꯕ ꯆꯔꯣꯜ ꯁꯨꯔꯣꯜ ꯀꯌꯥ ꯁꯟꯗꯣꯔꯛꯀꯅꯤ ꯍꯥꯏꯕꯒꯤꯗꯃꯛ ꯑꯩꯕꯨ ꯃꯇꯤꯛ ꯃꯌꯥꯏ ꯀꯟꯕ ꯅꯤꯡꯊꯧ ꯅꯣꯡꯈꯣꯡꯅ ꯍꯥꯠꯅꯕ ꯍꯣꯠꯅꯔꯛꯂꯤꯕꯁꯤ ꯆꯍꯤ ꯑꯃ ꯍꯥꯏꯔꯛꯂꯦ꯫ ꯑꯍꯥꯟꯕꯗ ꯑꯩ ꯅꯤꯡꯊꯧꯒꯤ ꯑꯆꯥꯟꯕ ꯃꯅꯥꯏ ꯑꯣꯏꯔꯝꯃꯤ꯫ ꯑꯗꯨꯕꯨ ꯑꯩꯅ ꯅꯨꯄꯤ ꯊꯤꯔꯕ ꯃꯇꯨꯡ ꯑꯩꯒꯤ ꯏꯆꯥꯗꯨ ꯁꯑꯣꯝ ꯑꯣꯏꯅ ꯄꯣꯛꯂꯛꯈꯤ꯫ ꯃꯗꯨꯗꯒꯤ ꯑꯩꯒꯤ ꯏꯆꯥꯗꯨ ꯅꯤꯡꯊꯧꯅ ꯐꯥꯖꯤꯟꯗꯨꯅ ꯊꯝꯈꯤꯕ ꯆꯍꯤ ꯑꯃ ꯍꯥꯏꯔꯦ꯫ ꯑꯗꯨꯒ ꯑꯩꯒꯤ ꯅꯨꯄꯤꯅ ꯅꯤꯡꯊꯧ ꯅꯣꯡꯈꯣꯡꯅ ꯍꯥꯠꯇꯣꯛꯄꯤꯈꯤ꯫" ꯍꯦꯂꯣꯏ ꯑꯇꯣꯝꯕꯤꯅ, "ꯑꯗꯨꯛ ꯅꯇꯤꯛ ꯅꯌꯥꯏ ꯂꯩꯕ ꯏꯕꯨꯡꯅ ꯀꯔꯤꯒꯤ ꯑꯗꯨꯛ ꯄꯥꯡꯗꯅ ꯆꯦꯟꯕ? ꯑꯩꯈꯣꯏ ꯏꯕꯨꯡꯒꯤ ꯃꯇꯦꯡ ꯄꯥꯡꯖꯒꯦ꯫ ꯐꯠꯇꯕ ꯅꯤꯡꯊꯧꯁꯦ ꯑꯃꯨꯛꯇ ꯑꯣꯠꯁꯤ, ꯅꯩꯁꯤ, ꯍꯥꯠꯁꯤ ꯏꯆꯦꯁꯤꯡ꯫" ꯁꯥ ꯑꯣꯟꯕ ꯉꯝꯕ ꯅꯤꯄꯥꯗꯨꯒ ꯍꯦꯂꯣꯏ ꯇꯔꯦꯠꯀꯗꯨ ꯄꯨꯟꯅ ꯋꯥ ꯈꯔ ꯇꯥꯟꯅꯔꯝꯃꯤ꯫ ꯀꯩ ꯑꯃꯨꯛ ꯑꯣꯜꯂꯨꯔꯕ ꯅꯤꯄꯥꯗꯨ ꯇꯥꯏꯕꯪ ꯃꯤ ꯑꯣꯜꯂꯛꯏ꯫ ꯁꯥ ꯑꯣꯟꯕ ꯉꯝꯕ ꯅꯤꯄꯥ ꯉꯝꯂꯣꯛꯅ, "ꯑꯗꯨꯗꯤ ꯅꯤꯡꯊꯧ ꯑꯁꯦ ꯈꯨꯠꯂꯥꯏꯅ ꯍꯥꯠꯄ ꯉꯝꯒꯗꯕ ꯃꯥꯟꯗꯦ꯫ ꯑꯗꯨꯅ ꯏꯆꯜ ꯇꯔꯦꯠꯅ ꯑꯩꯒꯤ ꯈꯨꯠꯂꯥꯏ ꯑꯣꯏꯔꯒ ꯑꯩ ꯅꯤꯡꯊꯧꯗ ꯀꯥꯏꯍꯧꯔꯒꯦ꯫" ꯍꯦꯂꯣꯏ ꯑꯍꯜꯅ, "ꯄꯨꯛꯆꯦꯜ ꯑꯗꯨꯛ ꯆꯥꯎꯕ ꯏꯕꯨꯡꯒꯤ ꯃꯇꯦꯡ ꯀꯔꯤꯒꯤ ꯄꯥꯡꯂꯣꯏ ꯑꯩꯈꯣꯏꯅ?" ꯑꯁꯨꯝꯅ ꯉꯝꯂꯣꯛꯇꯣ ꯅꯤꯡꯊꯧ ꯅꯣꯡꯈꯣꯡꯗ ꯑꯀꯤꯕ ꯄꯨꯝꯕ ꯊꯥꯗꯣꯛꯇꯨꯅ ꯀꯥꯏꯍꯧꯕ ꯍꯧꯅꯕ ꯁꯦꯝ ꯁꯥꯔꯝꯃꯤ꯫ ꯅꯣꯡꯃ ꯅꯤꯡꯊꯧ ꯀꯣꯅꯨꯡ ꯅꯛꯅ ꯂꯩꯕ ꯈꯨꯜꯁꯤꯡꯗ ꯁꯥ ꯃꯈꯜ ꯑꯃ ꯌꯨꯝꯂꯛꯇ ꯎꯕꯒꯤ ꯋꯥꯔꯤ ꯂꯩꯀꯥꯏꯒꯤ ꯃꯐꯝ ꯈꯨꯗꯤꯡ ꯆꯤꯕꯣꯟ ꯆꯤꯕꯣꯟ ꯉꯥꯡꯅꯔꯝꯃꯤ꯫ ꯅꯣꯡꯁꯨ ꯆꯨꯏ꯫ ꯅꯨꯡꯊꯤꯜꯗꯣ ꯍꯅꯨꯕ ꯑꯃꯒ ꯍꯅꯨꯕꯤ ꯑꯃꯒꯁꯨ ꯐꯨꯡꯒꯥꯗ ꯐꯝꯂꯤ ꯃꯩ ꯇꯤꯛꯂꯒ꯫ ꯍꯋꯥꯏ ꯆꯤꯡꯃꯨꯕꯤ ꯈꯔꯁꯨ ꯈꯥꯡꯗ ꯀꯪꯅ ꯉꯧꯔꯤ, ꯑꯗꯨꯒ ꯃꯁꯨ ꯑꯅꯤ ꯑꯃꯁꯨ ꯐꯝꯂꯤ ꯐꯨꯡꯒꯥꯗ ꯃꯩ ꯇꯤꯛꯂꯒ꯫ ꯃꯁꯨ ꯅꯨꯄꯤꯅ, "ꯄꯨꯄꯨ, ꯑꯩꯗꯤ ꯊꯥꯏꯅ ꯊꯥꯏꯅ ꯃꯃꯥꯡꯉꯩꯒꯤ ꯋꯥꯔꯤ ꯇꯥꯅꯤꯡꯗꯦ, ꯍꯧꯖꯤꯛꯀꯤ ꯋꯥꯔꯤ ꯇꯥꯅꯤꯡꯉꯤ꯫" "ꯍꯥ? ꯑꯗꯨꯗꯤ ꯍꯧꯖꯤꯛ ꯎꯃꯪꯗꯒꯤ ꯊꯣꯛꯏ ꯍꯥꯏꯔꯤꯕ ꯁꯥꯗꯨꯒꯤ ꯋꯥꯔꯤꯗꯣ ꯂꯤꯕꯤꯔꯒꯦ ꯏꯁꯨꯁꯤꯗꯤ꯫ ꯍꯧꯖꯤꯛ ꯊꯣꯛꯂꯤꯕ ꯁꯥꯗꯣ ꯃꯤꯅ ꯄꯣꯛꯄ ꯁꯥꯅꯤ꯫ ꯁꯥ ꯑꯃꯒꯤ ꯅꯨꯄꯤ ꯑꯣꯏꯔꯨꯔꯕ ꯅꯨꯄꯤꯅꯤ, ꯁꯥ ꯑꯣꯟꯕ ꯉꯝꯕ ꯅꯨꯄꯥꯗꯨꯒꯤ ꯃꯃꯥꯗꯣ꯫ ꯃꯃꯥꯅ ꯃꯍꯥꯛꯇꯨ ꯄꯣꯛꯂꯝꯂꯒ ꯁꯤꯈ꯭ꯔꯦ꯫ ꯑꯗꯨꯒ ꯑꯃꯨꯛ ꯍꯧꯖꯤꯛꯀꯤ ꯁꯥ ꯑꯣꯟꯕ ꯅꯨꯄꯥꯗꯨꯅ ꯅꯨꯄꯤ ꯊꯤꯔꯒ ꯃꯥꯒꯤ ꯃꯆꯥꯗꯣ ꯁꯑꯣꯝ ꯑꯣꯏꯅ ꯑꯃꯨꯛ ꯄꯣꯛꯄꯗꯒꯤ ꯃꯥꯒꯤ ꯅꯨꯄꯤꯗꯣ ꯑꯗꯨꯁꯨ ꯁꯤꯈ꯭ꯔꯕ ꯃꯇꯨꯡ ꯃꯆꯥ ꯁꯑꯣꯝꯗꯨꯅ ꯅꯤꯡꯊꯧꯅ ꯐꯥꯔꯒ ꯁꯔꯪꯗ ꯊꯝꯈꯤꯕ ꯀꯨꯏꯔꯦ ꯏꯁꯨꯁꯥ꯫" "ꯀꯩꯒꯤ ꯃꯤꯅ ꯁꯥ ꯄꯣꯛꯏꯅꯣ ꯄꯨꯄꯨ?" "ꯑꯗꯨꯗꯤ ꯑꯩꯁꯨ ꯈꯪꯗꯦ꯫ ꯑꯗꯨꯕꯨ ꯃꯄꯥꯗꯨ ꯁꯥ ꯑꯣꯏꯔꯝꯗꯧ ꯃꯥꯜꯂꯤ, ꯁꯥ ꯄꯣꯛꯂꯝꯕꯅꯤꯅ꯫ ꯅꯤꯡꯊꯧꯅ ꯁꯥ ꯑꯣꯟꯕ ꯅꯤꯄꯥꯗꯣ ꯍꯥꯠꯅꯕ ꯍꯣꯠꯅꯕꯗ ꯁꯥ ꯑꯣꯟꯕ ꯅꯨꯄꯥꯗꯨ ꯎꯃꯪꯗ ꯆꯪꯈꯤꯕ ꯀꯨꯏꯔꯕꯒꯤ ꯃꯇꯨꯡ ꯍꯧꯖꯤꯛ ꯑꯃꯨꯛ ꯈꯨꯟꯗ ꯆꯪꯕ ꯍꯧꯔꯛꯂꯦ꯫ ꯑꯗꯨꯒꯤꯅꯤ ꯅꯤꯡꯊꯧ ꯀꯣꯅꯨꯡ ꯂꯥꯡꯂꯤꯕ ꯑꯁꯤ꯫" "ꯀꯤꯗ꯭ꯔꯥ ꯏꯁꯨꯁꯥ? ꯑꯗꯨꯅ ꯏꯁꯨꯁꯥ, ꯁꯥꯗꯣ ꯍꯥꯠꯇ꯭ꯔꯤꯕ ꯐꯥꯎꯕ ꯀꯅꯥꯃꯠꯇ ꯃꯄꯥꯜ ꯊꯣꯛꯄ ꯌꯥꯗꯦꯀꯣ꯫" ꯃꯁꯨ ꯑꯅꯤ ꯑꯗꯨꯅ, "ꯍꯣꯏ ꯕꯨꯕꯣꯛ꯫" ꯀꯣꯅꯨꯡꯗꯅꯤ꯫ ꯅꯤꯡꯊꯧꯒ ꯃꯍꯥꯔꯥꯅꯤꯒꯗꯨ ꯀꯣꯅꯨꯡꯗ ꯅꯤꯡꯊꯧꯅ, "ꯂꯥꯟꯃꯤ ꯈꯔꯈꯛ ꯅꯠꯇꯦ ꯃꯍꯥꯔꯥꯅꯤ, ꯎꯃꯪꯗꯨꯗ ꯆꯪꯈꯤꯕ ꯂꯥꯟꯃꯤ 100 ꯍꯦꯟꯅ ꯍꯜꯂꯛꯇ꯭ꯔꯤꯕꯁꯤꯅꯤ꯫ ꯑꯗꯨꯒ ꯁꯥꯗꯣ ꯈꯨꯜ ꯑꯌꯥꯝꯕꯗ ꯆꯪꯂꯛꯄꯒꯤ ꯄꯥꯎ ꯑꯩꯉꯣꯟꯗ ꯌꯥꯝ ꯇꯣꯏꯅ ꯂꯥꯛꯂꯤꯕ ꯑꯁꯤꯅꯤ꯫" "ꯑꯗꯨꯗꯤ ꯁꯥꯗꯣ ꯄꯥꯝꯕꯩ ꯑꯃ ꯇꯧꯗꯨꯅ ꯍꯥꯠꯇꯕ ꯁꯨꯡꯌꯥ ꯌꯥꯗ꯭ꯔꯦ ꯏꯅꯤꯡꯊꯧ꯫ ꯃꯥꯒꯤ ꯃꯆꯥ ꯑꯃ ꯑꯩꯈꯣꯏꯒꯤ ꯁꯔꯪꯗ ꯊꯝꯈꯤꯕꯗꯣ ꯂꯧꯕ ꯂꯥꯛꯂꯤꯕ ꯖꯥꯠꯂꯥ?" "ꯑꯩꯈꯣꯏꯒꯤ ꯍꯥꯏꯗꯤ ꯀꯔꯤꯅꯣ? ꯑꯩꯒꯤ ꯍꯥꯏꯌꯣ, ꯅꯪꯒꯤ ꯁꯔꯨꯛ ꯌꯥꯎꯗꯦꯀꯣ꯫" "ꯋꯥꯔꯧꯕꯤꯕ ꯌꯥꯗꯦ ꯏꯅꯤꯡꯊꯧ, ꯋꯥ ꯍꯥꯏꯕꯗ ꯁꯣꯏꯈ꯭ꯔꯦ꯫" ꯂꯥꯟꯃꯤ ꯈꯔ ꯍꯥꯊꯨ ꯍꯥꯊꯨ ꯆꯦꯟꯁꯤꯜꯂꯛꯏ꯫ "ꯏꯅꯤꯡꯊꯧ, ꯏꯅꯤꯡꯊꯧ, ꯎꯃꯪꯗ ꯁꯥ ꯑꯣꯟꯕ ꯃꯤꯗꯨ ꯆꯪꯈꯤꯕ ꯎꯔꯦ꯫" ꯅꯤꯡꯊꯧꯗꯨ ꯐꯨꯛ ꯂꯥꯎꯅ ꯍꯧꯒꯠꯂꯤ꯫ "ꯑꯗꯨꯗꯤ ꯁꯔꯪꯗꯒꯤ ꯃꯥꯒꯤ ꯃꯆꯥ ꯁꯑꯣꯝꯗꯨ ꯄꯨꯊꯣꯔꯛꯎ, ꯑꯗꯨꯒ ꯃꯄꯥꯒꯤ ꯈꯣꯡꯒꯨꯜ ꯂꯤꯍꯟꯁꯤ꯫ ꯃꯍꯥꯔꯥꯅꯤ, ꯑꯩꯒꯤ ꯇꯦꯟꯗꯨ ꯄꯨꯊꯣꯔꯛꯎ꯫ ꯍꯧꯖꯤꯛ ꯁꯑꯣꯝ ꯑꯗꯨꯒꯤ ꯃꯄꯥꯗꯨ ꯍꯥꯠꯂꯕ ꯃꯇꯨꯡ, ꯁꯑꯣꯝ ꯑꯁꯤ ꯑꯩꯅ ꯈꯨꯠꯂꯥꯏ ꯑꯣꯏꯅ ꯑꯃꯨꯛ ꯁꯤꯖꯤꯟꯅꯗꯨꯅ ꯊꯝꯕ ꯌꯥꯔꯕꯅꯤ꯫ ꯑꯗꯨꯒꯤꯅꯤ ꯁꯥ ꯑꯣꯟꯕ ꯉꯝꯕꯗꯨ ꯍꯥꯠꯀꯗꯧꯔꯤꯕ ꯑꯁꯤ꯫" ꯅꯤꯡꯊꯧꯗꯨ ꯅꯣꯡ ꯃꯔꯛꯇ ꯂꯥꯟꯃꯤ ꯈꯔꯒ ꯎꯃꯪꯗ ꯃꯥꯒꯤ ꯇꯦꯟꯗꯨ ꯄꯥꯏꯔꯒ ꯈꯣꯡꯅ ꯆꯪꯂꯛꯏ꯫ ꯅꯣꯡꯁꯨ ꯐꯖꯅ ꯑꯗꯨꯝ ꯇꯥꯔꯤ꯫ ꯈꯣꯡꯅ ꯉꯥꯛꯇꯅꯤ ꯆꯪꯂꯛꯂꯤꯕꯗꯨ꯫ ꯅꯤꯡꯊꯧꯒꯤ ꯂꯥꯟꯃꯤꯁꯤꯡꯅ ꯄꯥꯏꯔꯤꯕ ꯇꯦꯟꯁꯤꯡꯗꯨꯁꯨ ꯃꯇꯤꯛ ꯃꯌꯥꯏ ꯀꯟꯕ ꯉꯥꯛꯇꯅꯤ꯫ ꯂꯥꯟꯃꯤ ꯑꯃꯅ ꯅꯣꯡ ꯏꯆꯣꯠ ꯆꯣꯠꯅ, "ꯂꯩꯈꯣꯝꯅ ꯃꯦꯟ ꯇꯥꯗ꯭ꯔꯦ ꯑꯋꯣꯏꯕ꯫" ꯃꯃꯥꯡꯗ ꯆꯠꯄ ꯂꯥꯟꯃꯤ ꯑꯃꯅ ꯇꯨꯡꯗ ꯂꯩꯍꯧꯕ ꯂꯥꯟꯃꯤ ꯑꯃꯗ ꯎ ꯃꯁꯥ ꯑꯃ ꯐꯠ ꯂꯥꯎꯅ ꯍꯥꯏꯗꯣꯛꯄꯗ ꯀꯥꯞꯁꯤꯜꯂꯝꯃꯤ꯫ "ꯑꯁ, ꯑꯌꯣ, ꯑꯌꯣ, ꯑꯁ! ꯀꯔꯤꯅꯣ ꯏꯇꯥꯎ? ꯃꯃꯥꯡꯗ ꯆꯠꯄ ꯅꯣꯏꯅ ꯎꯁꯥꯗꯨ ꯇꯨꯡꯗ ꯐꯠ ꯐꯠ ꯀꯥꯞꯊꯣꯔꯛꯏꯗꯨꯕꯣ?" ꯅꯣꯡꯂꯛꯇ ꯃꯣꯏ ꯃꯌꯥꯝꯒꯤ ꯃꯃꯥꯡꯗ ꯃꯣꯡꯁꯣꯡ ꯃꯔꯛꯇ ꯆꯠꯂꯤꯕ ꯂꯥꯟꯃꯤꯗꯨꯅ, "ꯑꯩꯉꯣꯟꯗꯁꯨ ꯃꯤꯅ ꯀꯥꯞꯁꯤꯜꯂꯛꯏꯁꯤꯗꯤ ꯃꯌꯥꯝ꯫ ꯅꯣꯡꯂꯛꯁꯤꯗ ꯏꯪꯅ ꯏꯪꯕꯒ ꯏꯅꯤꯡꯊꯧꯒꯤ ꯇꯨꯡ ꯏꯜꯂꯝꯕꯁꯨ ꯐꯔꯝꯗꯧꯅꯤ, ꯑꯗꯨꯛ ꯃꯔꯩ ꯇꯧꯅꯗꯣꯏ ꯁꯔꯨꯛꯄꯨꯗꯤ꯫" ꯁꯣꯝꯗ ꯅꯤꯡꯊꯧ ꯅꯣꯡꯈꯣꯡꯗꯨ ꯂꯥꯟꯃꯤ ꯈꯔꯒ ꯉꯝꯂꯣꯛꯅ ꯄꯣꯛꯂꯝꯕ ꯃꯆꯥ ꯁꯑꯣꯝꯗꯨ ꯃꯉꯛꯇ ꯌꯣꯠꯂꯤꯡ ꯊꯥꯡꯂꯒ, "ꯍꯦ ꯁꯑꯣꯝ, ꯅꯄꯥꯒꯤ ꯃꯅꯝ ꯅꯝꯕ꯭ꯔꯥ?" ꯁꯑꯣꯝꯗꯣ ꯃꯥꯒꯤ ꯊꯣꯛꯄ ꯂꯩꯈꯣꯝ ꯃꯔꯛꯇꯨꯗ ꯃꯐꯝ ꯃꯔꯥꯡ ꯑꯃ ꯈꯪꯗꯕꯤ ꯄꯪꯆꯠꯇ ꯑꯗꯨꯝ ꯆꯠꯂꯤ꯫ ꯂꯥꯟꯃꯤ ꯑꯃ ꯃꯈꯣꯡꯗꯨ ꯆꯕꯥꯛ ꯆꯕꯥꯛ ꯊꯥꯡꯂꯒ, "ꯏꯅꯤꯡꯊꯧ, ꯃꯁꯤ ꯁꯑꯣꯝꯁꯤ ꯃꯤꯔꯣꯟꯁꯨ ꯉꯥꯡꯗꯦ, ꯍꯨꯏ ꯍꯧꯗꯣꯡ ꯂꯣꯏꯕꯒ ꯆꯞ ꯃꯥꯟꯅꯩꯗ꯫ ꯃꯄꯥꯗꯧꯅ ꯃꯤ ꯑꯣꯟꯕ꯭ꯔꯁꯨ ꯑꯣꯟꯗꯦ, ꯀꯩꯝ ꯀꯥꯟꯅꯗꯦꯗ ꯏꯅꯤꯡꯊꯧ ꯃꯁꯤꯗꯤ꯫" "ꯃꯤ ꯑꯣꯟꯗꯕꯗꯨꯅꯤ ꯑꯩꯅ ꯄꯥꯝꯂꯤꯕꯁꯦ, ꯃꯤ ꯑꯣꯟꯕ ꯃꯄꯥꯗꯨꯅꯤ ꯑꯩꯅ ꯍꯥꯠꯀꯗꯧꯔꯤꯕꯁꯦ꯫" ꯁꯑꯣꯝꯗꯨ ꯃꯇꯣꯝꯇ, "ꯑꯩꯗꯤ ꯀꯔꯤꯒꯤ ꯃꯤ ꯑꯣꯟꯗꯧꯔꯤꯕ? ꯈꯨꯗꯣꯡꯆꯥꯕ ꯃꯤꯀꯨꯞ ꯑꯃ ꯐꯪꯕꯗ ꯅꯥꯟꯊꯣꯛꯄ ꯌꯥꯕ ꯇꯟꯖꯥ ꯌꯦꯡꯒꯦ, ꯑꯗꯨꯒ ꯏꯄꯥꯒꯤ ꯈꯣꯡꯒꯨꯜ ꯂꯤꯒꯦ ꯏꯇꯣꯝꯇ꯫" ꯅꯤꯡꯊꯧꯗꯨ ꯇꯞꯅ ꯆꯠꯂꯤꯕ ꯁꯑꯣꯝꯗꯨꯗ ꯗꯣꯛ ꯂꯥꯎꯅ ꯀꯥꯎꯁꯤꯜꯂꯒ, "ꯀꯔꯤ ꯋꯥꯈꯜ ꯈꯜꯂꯤꯅꯣꯅꯦ ꯅꯪꯕꯣ ꯅꯣꯡ ꯃꯔꯛꯁꯤꯗ? ꯁꯤꯗꯤ ꯑꯩꯅ ꯅꯥꯟꯊꯣꯛꯄ ꯌꯥꯒꯗꯕ ꯃꯐꯝ ꯑꯃꯗ ꯇꯧꯁꯤꯟꯅꯔꯒ ꯄꯨꯔꯒꯦ ꯅꯤꯡꯊꯧ ꯑꯁꯦ꯫ ꯑꯗꯨꯗꯤ ꯃꯅꯝꯁꯤ ꯄꯪꯅꯝꯗ ꯅꯝꯁꯤꯟꯅꯔꯒ ꯄꯨꯔꯒꯦ ꯃꯣꯏꯁꯤꯡ ꯑꯁꯦ꯫" ꯁꯑꯣꯝꯗꯨꯅ ꯅꯤꯡꯊꯧꯗꯨ ꯆꯤꯡꯂꯒ ꯂꯝꯕꯤ ꯑꯃꯗ ꯄꯪꯄꯨꯗ ꯄꯨꯔꯝꯃꯤ꯫ ꯁꯑꯣꯝꯗꯨ ꯀꯟꯅ ꯀꯟꯅꯁꯨ ꯈꯣꯡꯂꯝꯃꯤ꯫ ꯁꯑꯣꯝꯅ ꯈꯣꯡꯕꯒꯤ ꯃꯈꯣꯜ ꯑꯗꯨ ꯎꯃꯪ ꯃꯅꯨꯡ ꯑꯗꯨꯗ ꯁꯑꯣꯝꯒꯤ ꯃꯄꯥ ꯉꯝꯂꯣꯛꯅꯁꯨ ꯇꯥꯔꯝꯃꯤ꯫ ꯉꯝꯂꯣꯛꯇꯨ ꯇꯥꯏꯕꯪ ꯃꯤ ꯑꯣꯏꯅ ꯎ ꯃꯁꯥ ꯑꯃꯒꯤ ꯃꯊꯛꯇ ꯅꯞꯂꯒ ꯐꯝꯂꯒ, "ꯁꯤꯗꯤ ꯑꯩꯒꯤ ꯏꯆꯥꯒꯤ ꯈꯣꯟꯖꯦꯜꯅꯤꯅ꯫ ꯑꯣ, ꯅꯤꯡꯊꯧꯅ ꯏꯆꯥ ꯑꯁꯦ ꯈꯨꯠꯂꯥꯏ ꯑꯣꯏꯅ ꯁꯤꯖꯤꯟꯅꯔꯤꯗꯅ ꯁꯤꯗꯤ꯫ ꯑꯩ ꯈꯨꯗꯣꯡꯆꯥꯕ ꯑꯁꯤ ꯃꯥꯡꯍꯟꯕ ꯌꯥꯗꯦ꯫ ꯑꯩ ꯏꯆꯥꯕꯨ ꯀꯜꯍꯧꯗꯕ ꯌꯥꯗꯦ ꯃꯣꯏꯗꯒꯤ꯫" ꯉꯝꯂꯣꯛꯇꯨ ꯁꯑꯣꯝꯅ ꯈꯣꯡꯂꯤꯕ ꯃꯥꯏꯀꯩꯔꯣꯝꯗ ꯎꯔꯛꯀꯤ ꯎꯔꯤꯁꯤꯡ ꯅꯞ ꯅꯞꯇꯨꯅ ꯌꯥꯟ ꯌꯥꯟꯗꯨꯅ ꯆꯣꯡꯂꯒ ꯄꯥꯏꯔꯛꯏ꯫ "ꯑꯩꯒꯤ ꯏꯆꯥꯒꯤ ꯈꯣꯟꯖꯦꯜꯅꯤ, ꯃꯥꯏꯀꯩ ꯁꯣꯝꯗ ꯇꯥꯔꯤꯕ ꯈꯣꯟꯖꯦꯜ ꯑꯁꯦ꯫" ꯁꯣꯝꯗꯅ ꯁꯑꯣꯝꯅ ꯇꯧꯔꯛꯂꯤꯕ ꯃꯑꯣꯡꯗꯨꯗ ꯅꯤꯡꯊꯧꯗꯤ ꯁꯥꯎꯕꯅ ꯂꯣꯏꯔꯦ꯫ "ꯀꯔꯤꯅꯣ ꯃꯁꯤꯅ ꯇꯧꯔꯛꯂꯤ ꯃꯑꯣꯡꯁꯤꯅ? ꯀꯥꯏꯗꯅꯣ ꯃꯥꯅ ꯑꯩꯕꯨ ꯆꯤꯡ ꯆꯤꯡꯗꯅ ꯄꯨꯔꯤꯁꯦ?" ꯂꯥꯟꯃꯤ ꯑꯃꯅ, "ꯏꯅꯤꯡꯊꯧ, ꯃꯥꯒꯤꯁꯤ ꯅꯥꯟꯊꯣꯛꯅꯕ ꯍꯣꯠꯅꯕ ꯃꯥꯜꯂꯤ ꯃꯥꯒꯤ ꯃꯑꯣꯡꯁꯦ꯫" ꯂꯥꯟꯃꯤ ꯑꯃꯅ, "ꯏꯅꯤꯡꯊꯧ, ꯃꯥꯅ ꯄꯨꯔꯤꯕ ꯂꯝꯕꯤꯁꯤꯗꯤ ꯇꯨꯔꯦꯜ ꯑꯆꯧꯕ ꯑꯃ ꯂꯩꯕ ꯃꯐꯝꯅꯤ, ꯏꯅꯤꯡꯊꯧ꯫" ꯃꯣꯏ ꯃꯌꯥꯝꯗꯨ ꯂꯥꯎ ꯈꯣꯡꯅꯔꯤꯉꯩ ꯁꯑꯣꯝꯗꯨꯅ ꯅꯤꯡꯊꯧꯗꯨ ꯂꯥꯛꯇꯅ ꯆꯤꯡꯏ ꯌꯣꯠꯂꯤꯡꯗꯣ꯫ ꯅꯤꯡꯊꯧꯗꯨ ꯂꯩꯈꯣꯝ ꯃꯔꯛꯇ ꯎꯞꯄꯒ ꯈꯪꯇꯨ ꯇꯨꯁꯤꯜꯂꯤ, ꯑꯗꯨꯒ ꯁꯑꯣꯝꯗꯨꯅ ꯂꯩꯈꯣꯝ ꯃꯔꯛꯇꯨꯗ ꯁꯣꯔꯣ ꯁꯣꯔꯣ ꯆꯤꯡꯂꯤ꯫ ꯅꯤꯡꯊꯧꯗꯨ ꯑꯣꯟꯊꯣꯛꯄ ꯐꯤꯕꯝ ꯑꯃꯗ ꯁꯥꯎꯅ ꯌꯣꯠꯂꯤꯡꯗꯨ ꯌꯥꯅ ꯌꯥꯅ, "ꯁꯥ, ꯅꯪꯅ ꯑꯩꯕꯨ ꯑꯄꯪꯕ ꯁꯤꯕ ꯁꯥꯔꯗꯅ ꯅꯪ ꯑꯩꯅ!" ꯂꯥꯟꯃꯤꯁꯤꯡ ꯑꯗꯨ ꯅꯤꯡꯊꯧꯒꯤ ꯃꯇꯨꯡꯗ ꯂꯥꯎꯔꯒ ꯇꯥꯟꯅꯔꯛꯂꯤ꯫ ꯁꯑꯣꯝꯗꯨꯅ ꯅꯤꯡꯊꯧꯗꯨ ꯆꯤꯡꯂꯒ ꯌꯥꯝꯅ ꯋꯥꯡꯕ ꯇꯨꯔꯦꯜꯒꯤ ꯏꯁꯤꯡ ꯆꯥꯏꯊꯕꯤ ꯑꯃꯗ ꯆꯤꯡꯊꯒꯦ ꯇꯧꯕꯒ ꯁꯑꯣꯝꯗꯨ ꯀꯔꯤꯒꯨꯝꯕ ꯑꯃꯅ ꯈꯪꯐꯥ ꯐꯥꯈꯤꯕꯒꯨꯝ, "ꯍꯦ, ꯀꯔꯤꯅꯣ ꯑꯩꯕꯨ ꯐꯥꯔꯤꯕꯁꯦ?" ꯁꯑꯣꯝꯗꯨ ꯇꯨꯡꯗ ꯌꯦꯡꯊꯣꯔꯛꯄꯗ ꯅꯤꯡꯊꯧꯗꯨ ꯁꯣꯝꯗ ꯐꯨꯔꯤꯠ ꯑꯃꯠꯇ ꯌꯥꯎꯗꯕꯤ, ꯃꯁꯥ ꯄꯨꯝꯕ ꯂꯩꯈꯣꯝ ꯄꯨꯝꯇꯩ ꯇꯩꯔꯒ ꯁꯑꯣꯝꯒꯤ ꯌꯣꯠꯂꯤꯡꯗꯨ ꯃꯁꯥ ꯃꯇ꯭ꯔꯪ ꯃꯇ꯭ꯔꯪ ꯀꯥꯅ ꯌꯥꯜꯂꯒ ꯂꯦꯞꯄꯒ ꯂꯩꯔꯝꯃꯤ꯫ "ꯑꯩꯉꯣꯟꯗ ꯑꯗꯨꯛ ꯌꯥꯝꯅ ꯑꯄꯪꯕ ꯁꯤꯕ ꯅꯪ, ꯉꯁꯤꯗꯤ ꯅꯪꯒꯤ ꯑꯔꯣꯏꯕ ꯅꯨꯃꯤꯠ ꯑꯣꯏꯍꯟꯕ ꯇꯥꯔꯦ ꯑꯩꯅ꯫ ꯇꯥꯔꯤꯕ ꯂꯥꯟꯃꯤꯁꯥ, ꯌꯣꯠꯂꯤꯡ ꯑꯁꯤ ꯅꯣꯏ ꯃꯌꯥꯝ ꯆꯦꯠꯅ ꯌꯥꯜꯂꯨ꯫ ꯀꯗꯥꯏ ꯑꯩꯒꯤ ꯇꯦꯟꯗꯣ?" ꯂꯥꯟꯃꯤ ꯃꯌꯥꯝꯗꯨ ꯁꯑꯣꯝꯒꯤ ꯌꯣꯠꯂꯤꯡꯗꯨ ꯀꯟꯅ ꯌꯥꯜꯂꯤ꯫ ꯁꯑꯣꯝꯗꯨ ꯅꯤꯡꯊꯧꯅ ꯇꯦꯟ ꯃꯔꯨ ꯍꯟꯖꯤꯟꯈꯤꯕꯗꯨꯗ ꯈꯣꯡꯂꯒ ꯅꯥꯟꯊꯣꯛꯄ ꯉꯝꯅꯕ ꯆꯤꯡꯂꯤ꯫ ꯑꯗꯨꯒ ꯁꯣꯝꯗꯅ ꯅꯤꯡꯊꯧꯗꯨ ꯃꯥꯒꯤ ꯃꯇꯤꯛ ꯃꯌꯥꯏ ꯂꯩꯔꯕ ꯇꯦꯟ ꯃꯔꯨꯗꯨ ꯍꯥꯞꯄꯒ ꯅꯤꯡꯊꯧ ꯅꯣꯡꯈꯣꯡꯗꯨ ꯃꯥꯒꯤ ꯇꯦꯟꯗꯨ ꯃꯈꯣꯜ ꯊꯣꯛꯅ ꯀ꯭ꯔꯦꯛ ꯀ꯭ꯔꯦꯛ ꯂꯥꯎꯅ ꯆꯤꯡꯊꯣꯛꯄꯒ, "ꯆꯩꯅꯥ ꯌꯥꯝꯅ ꯐꯪꯒꯗꯕ ꯍꯛꯆꯥꯡꯒꯤ ꯃꯐꯝ ꯑꯃꯗ ꯍꯩ!" ꯅꯤꯡꯊꯧꯗꯨ ꯃꯥꯒꯤ ꯆꯥꯎꯔꯕ ꯇꯦꯟ ꯃꯔꯨꯗꯨ ꯁꯑꯣꯝꯒꯤ ꯃꯃꯤꯠ ꯃꯄꯥꯗ ꯁꯠ ꯂꯥꯎꯅ ꯊꯥꯗꯣꯛꯈꯤ꯫ ꯇꯦꯟ ꯃꯔꯨꯗꯨ ꯁꯑꯣꯝ ꯇꯝꯅ ꯄꯥꯏꯁꯤꯜꯂꯛꯄꯒ ꯉꯝꯂꯣꯛꯇꯨ ꯅꯤꯡꯊꯧꯒꯤ ꯃꯃꯥꯏ ꯇꯝꯅ ꯃꯥꯒꯤ ꯄꯥꯛ ꯆꯥꯎꯔꯕ ꯈꯣꯡꯄꯥꯛꯇꯨ ꯄꯥꯏꯁꯤꯜꯂꯛꯏ꯫ ꯑꯗꯨꯕꯨ ꯉꯝꯂꯣꯛꯀꯤ ꯈꯣꯡꯄꯥꯛꯇꯨꯅ ꯅꯤꯡꯊꯧꯗ ꯄꯥꯟꯕꯒ ꯅꯤꯡꯊꯧꯒꯤ ꯇꯦꯟ ꯃꯔꯨꯗꯨꯗꯤ ꯉꯝꯂꯣꯛꯀꯤ ꯃꯆꯥꯅꯤꯄꯥ ꯁꯑꯣꯝꯗ ꯄꯥꯟꯈ꯭ꯔꯦ꯫ ꯃꯥꯒꯤ ꯃꯃꯤꯠ ꯑꯣꯏ ꯃꯄꯥꯗ ꯊꯨꯝꯅ ꯌꯨꯡꯈ꯭ꯔꯦ꯫ ꯅꯤꯡꯊꯧꯗꯨ ꯉꯝꯂꯣꯛꯀꯤ ꯈꯣꯡꯄꯥꯛꯅ ꯄꯥꯟꯕꯒ ꯁꯑꯣꯝꯒꯤ ꯌꯣꯠꯂꯤꯡꯗꯨ ꯊꯥꯗꯣꯛꯈꯤꯕꯒ ꯁꯑꯣꯝꯗꯨ ꯏꯁꯤꯡ ꯆꯥꯏꯊꯕꯤ ꯇꯨꯔꯦꯜꯗꯨꯗ ꯇꯥꯈ꯭ꯔꯦ꯫ ꯑꯗꯨꯒ ꯉꯝꯂꯣꯛꯇꯨ ꯃꯆꯥꯅꯤꯄꯥ ꯁꯑꯣꯝꯅ ꯇꯥꯈꯤꯕ ꯏꯁꯤꯡ ꯆꯥꯏꯊꯕꯤ ꯇꯨꯔꯦꯜꯂꯣꯝꯗ ꯂꯥꯎꯔꯒ ꯆꯦꯟꯁꯤꯜꯂꯛꯂꯒ ꯉꯝꯂꯣꯛꯇꯨ ꯀꯞꯂꯥꯎ ꯂꯥꯎꯅ ꯃꯥꯂꯦꯝꯗ ꯑꯃꯨꯛꯇ ꯄꯣꯛꯈꯤꯗ꯭ꯔꯤꯕ, ꯃꯤꯑꯣꯏꯕꯅ ꯑꯃꯨꯛꯇ ꯎꯈꯤꯗ꯭ꯔꯤꯕ ꯁꯥ ꯑꯃꯒꯤ ꯁꯛꯂꯣꯟ ꯑꯃ ꯖꯔ ꯖꯔ ꯑꯣꯜꯂꯛꯄꯒ ꯉꯝꯂꯣꯛꯀꯤ ꯃꯅꯪꯒꯟꯗ ꯅꯤꯡꯊꯧ ꯅꯣꯡꯈꯣꯡꯒꯤ ꯇꯦꯟ ꯃꯔꯨ ꯑꯃ ꯖꯣꯞ ꯂꯥꯎꯅ ꯌꯨꯡꯂꯛꯏ꯫ ꯍꯧꯖꯤꯛ ꯁꯥ ꯑꯣꯏ ꯃꯤꯑꯣꯏ ꯃꯥꯟꯕ ꯉꯝꯂꯣꯛꯇꯣ ꯂꯥꯟꯃꯤꯁꯤꯡꯗꯨꯅ ꯃꯈꯣꯡ ꯃꯈꯨꯠꯇꯨ ꯄꯨꯜꯂꯒ ꯎ ꯑꯃꯗ ꯂꯦꯡꯁꯤꯜꯂꯒ ꯅꯣꯡꯂꯛꯇ ꯀꯣꯅꯨꯡ ꯇꯝꯅ ꯄꯨꯔꯛꯂꯤ꯫ ꯅꯣꯡꯂꯛꯇꯨꯗ ꯅꯤꯡꯊꯧ ꯅꯣꯡꯈꯣꯡꯅ ꯃꯥꯡ ꯊꯥꯔꯒ ꯆꯌꯣꯜ ꯑꯃꯒꯤ ꯃꯇꯨꯡꯅꯤ ꯅꯤꯡꯊꯧ ꯀꯣꯅꯨꯡꯒ ꯊꯪꯅꯕ ꯏꯅꯥꯛ ꯀꯩꯔꯥꯛ ꯈꯨꯟꯕ ꯈꯨꯟꯖꯥꯎ ꯈꯔꯗ ꯃꯁꯛ ꯃꯇꯧ ꯑꯣꯟꯊꯣꯛꯅ ꯐꯖꯈ꯭ꯔꯕꯤ ꯖꯒꯣꯏ ꯁꯥꯕꯤ ꯇꯔꯦꯠ ꯏꯅꯥꯛ ꯈꯨꯟꯕ ꯏꯃꯨꯡ ꯀꯌꯥꯗ ꯖꯒꯣꯏ ꯁꯥꯗꯨꯅ ꯁꯅꯥ ꯈꯣꯝꯕꯒꯤ ꯊꯕꯛ ꯆꯠꯊꯔꯦ ꯍꯥꯏꯕ ꯄꯥꯎ ꯑꯃ ꯅꯤꯡꯊꯧꯅ ꯇꯥꯔꯝꯃꯤ꯫ ꯅꯤꯡꯊꯧ ꯀꯣꯅꯨꯡꯗꯅꯤ꯫ ꯅꯤꯡꯊꯧꯗꯨ ꯀꯣꯅꯨꯡ ꯃꯤꯐꯝ ꯐꯝꯂꯤ꯫ ꯅꯤꯡꯊꯧꯅ ꯐꯝꯅꯥꯏꯕꯁꯤꯡꯗ, "ꯁꯦꯅꯥꯄꯇꯤꯁꯨ ꯈꯟꯕ ꯂꯣꯏꯔꯕꯅꯤꯅ, ꯉꯁꯥꯏ ꯐꯝꯅꯥꯏꯕ ꯑꯃꯅ ꯊꯥꯡꯒꯠꯂꯛꯄ ꯋꯥꯀꯠꯇꯨ ꯀꯔꯤꯑꯕ? ꯖꯒꯣꯏ ꯁꯥꯕꯤ ꯅꯨꯄꯤ ꯇꯔꯦꯠꯅ ꯖꯒꯣꯏ ꯁꯥꯗꯨꯅ ꯃꯐꯝ ꯈꯨꯗꯤꯡꯗꯒꯤ ꯁꯅꯥ ꯈꯣꯝꯒꯠꯇꯨꯅ ꯂꯩꯔꯦ ꯍꯥꯏꯕ꯫" ꯐꯝꯅꯥꯏꯕ ꯑꯃꯅ, "ꯏꯅꯤꯡꯊꯧ, ꯃꯈꯣꯏ ꯇꯔꯦꯠꯇꯨ ꯀꯣꯅꯨꯡꯗ ꯑꯃꯨꯛꯇ ꯀꯧꯈꯠꯁꯤ꯫ ꯀꯅꯥꯅ ꯈꯪꯕꯅꯣ, ꯃꯤꯔꯩꯕꯥꯛꯀꯤ ꯃꯤ ꯑꯣꯏꯔꯝꯗꯅ ꯑꯩꯈꯣꯏꯒꯤ ꯁꯅꯥ ꯃꯈꯩ ꯃꯣꯏꯅ ꯂꯣꯏꯅ ꯈꯣꯝꯂꯒ ꯄꯨꯈꯤꯕꯁꯨ꯫" ꯅꯤꯡꯊꯧꯅ, "ꯐꯔꯦ, ꯅꯨꯄꯤ ꯇꯔꯦꯠꯇꯣ ꯀꯣꯅꯨꯡꯗ ꯀꯧꯔꯛꯑꯣ꯫" ꯁꯣꯝꯗ ꯃꯍꯥꯔꯥꯅꯤꯗꯨ ꯅꯤꯡꯊꯧꯒꯤ ꯃꯅꯥꯛꯇ ꯆꯪꯂꯛꯏ꯫ "ꯏꯅꯤꯡꯊꯧ, ꯀꯣꯅꯨꯡꯗ ꯍꯦꯛꯇ ꯀꯧꯁꯤꯟꯗ꯭ꯔꯤꯉꯩ ꯃꯤ ꯈꯔ ꯍꯥꯟꯅ ꯊꯥꯗꯨꯅ ꯀꯅꯥ ꯀꯅꯥꯅꯣ ꯍꯥꯏꯕꯗꯨ ꯍꯥꯟꯅ ꯌꯦꯡꯊꯣꯛꯂꯨꯕꯅ ꯐꯠꯇ꯭ꯔꯥ ꯏꯅꯤꯡꯊꯧ? ꯑꯩꯅ ꯇꯥꯕ ꯄꯥꯎꯗ ꯅꯨꯄꯤ ꯇꯔꯦꯠꯇꯣ ꯃꯁꯛꯁꯨ ꯂꯥꯏ ꯃꯥꯟꯅ ꯂꯣꯏꯅ ꯐꯖꯩ ꯍꯥꯏ꯫ ꯍꯦꯂꯣꯏ ꯇꯔꯦꯠ ꯑꯣꯏꯔꯝꯕꯁꯨ ꯇꯝꯕ ꯉꯝꯕ ꯅꯠꯇꯦ꯫" "ꯍꯥ? ꯃꯁꯛꯁꯨ ꯂꯥꯏ ꯃꯥꯟꯅ ꯐꯖꯩ ꯍꯥꯏꯕ?" ꯅꯤꯡꯊꯧꯗꯨ ꯃꯇꯣꯝꯇ, "ꯅꯨꯄꯤ ꯇꯔꯦꯠ, ꯑꯗꯨꯁꯨ ꯃꯁꯛ ꯐꯖꯕ ꯉꯥꯛꯇ꯫ ꯍꯤ, ꯑꯩꯁꯦ ꯂꯩꯕꯥꯛ ꯑꯁꯤꯒꯤ ꯅꯤꯡꯊꯧꯅꯤꯀꯣ, ꯑꯩꯅ ꯉꯝꯗꯕ ꯂꯩꯇꯦꯀꯣ꯫ ꯑꯦ, ꯑꯃꯁꯨ ꯀꯥꯎꯏꯅꯦ, ꯃꯇꯤꯛ ꯃꯌꯥꯏ ꯌꯥꯝꯅ ꯀꯟꯕ ꯅꯤꯡꯊꯧ ꯑꯃꯁꯨꯅꯤꯀꯣ꯫" ꯅꯤꯡꯊꯧꯗꯨ ꯃꯌꯥꯝ ꯃꯃꯥꯡ ꯑꯗꯨꯗ ꯋꯥ ꯉꯥꯡꯗꯕꯤ ꯃꯈꯨꯠ ꯃꯁꯥꯒ ꯄꯪꯍꯥꯏꯗ ꯍꯥꯏꯔꯒ ꯃꯉꯛꯀ ꯄꯪꯅꯣꯝꯗ ꯅꯣꯝꯂꯒ ꯅꯣꯛꯄꯗꯨꯗ ꯐꯝꯅꯥꯏꯕꯁꯤꯡ ꯂꯥꯟꯃꯤꯁꯤꯡꯗꯨ ꯅꯤꯡꯊꯧꯗ ꯉꯛꯅ ꯌꯦꯡꯅꯔꯤ꯫ ꯅꯤꯡꯊꯧꯒꯤ ꯍꯨꯃꯥꯏ ꯍꯨꯝꯕꯤ ꯅꯨꯄꯤ ꯑꯅꯤꯗꯨꯗꯤ ꯅꯣꯛꯂꯤ꯫ ꯃꯍꯥꯔꯥꯅꯤꯅ, "ꯏꯅꯤꯡꯊꯧ, ꯀꯩꯗꯧꯕꯤꯔꯕꯒꯦ ꯏꯅꯤꯡꯊꯧ?" "ꯍꯥ, ꯅꯨꯄꯤ ꯇꯔꯦꯠꯇꯣ ꯀꯣꯅꯨꯡꯗ ꯀꯧꯔꯛꯑꯣ꯫ ꯖꯒꯣꯏ ꯁꯥꯍꯟꯒꯦ, ꯁꯅꯥ ꯄꯤꯒꯦ꯫" ꯐꯝꯅꯥꯏꯕ ꯑꯍꯜ ꯑꯃ ꯃꯇꯣꯝꯇ, "ꯑꯁ, ꯑꯩꯈꯣꯏꯅ ꯋꯥ ꯑꯃ, ꯅꯤꯡꯊꯧꯅ ꯋꯥꯈꯜ ꯑꯃ, ꯀꯔꯝ ꯊꯣꯛꯂꯒꯕ ꯇꯧꯔꯤꯕꯁꯤꯗꯤ?" ꯑꯁꯨꯝꯅ ꯖꯒꯣꯏ ꯁꯥꯕꯤ ꯅꯨꯄꯤ ꯇꯔꯦꯠꯇꯨ ꯅꯤꯡꯊꯧꯒꯤ ꯂꯥꯟꯃꯤꯁꯤꯡꯅ ꯀꯣꯅꯨꯡꯗ ꯀꯧꯔꯝꯃꯤ꯫ ꯑꯗꯨꯒ ꯁꯣꯝꯗ ꯉꯝꯂꯣꯛꯇꯤ ꯅꯤꯡꯊꯧꯒꯤ ꯁꯥ ꯉꯥ ꯂꯤꯁꯤꯡ ꯀꯌꯥ ꯐꯥꯔꯒ ꯊꯝꯕ ꯑꯆꯧꯕ ꯁꯔꯪ ꯑꯃꯗ ꯇꯦꯟ ꯃꯔꯨꯅ ꯄꯥꯟꯈꯤꯕ ꯃꯅꯪꯒꯟꯒꯤ ꯑꯁꯣꯛꯄꯗꯨ ꯂꯥꯌꯦꯡꯗꯕꯤ ꯐꯥꯗꯨꯅ ꯊꯝꯂꯝꯃꯤ꯫ ꯃꯈꯣꯡ ꯃꯈꯨꯠꯇꯨ ꯌꯣꯠꯂꯤꯡ ꯊꯥꯡꯂꯒ ꯉꯝꯂꯣꯛꯇꯨ ꯂꯩꯃꯥꯏꯗ ꯇꯥꯗꯨꯅ ꯂꯩꯔꯛꯄ ꯅꯨꯃꯤꯠ 20ꯅꯤ ꯍꯦꯜꯂꯦ꯫ ꯁꯔꯪ ꯃꯅꯨꯡꯗꯅꯤ ꯀꯩ ꯑꯃꯣꯝ ꯑꯃꯅ ꯅꯣꯡꯁꯥ ꯂꯥꯕ ꯑꯃꯗ ꯆꯪꯂꯒ ꯑꯅꯥꯕ ꯍꯪꯗꯧꯁꯨ, ꯃꯥꯗꯤ ꯑꯩꯈꯣꯏꯒꯨꯝꯕ ꯁꯥꯃꯛꯁꯨ ꯅꯠꯇꯦ, ꯑꯗꯨꯅ ꯀꯤꯅꯦ ꯑꯩꯗꯤ꯫ "ꯑꯩꯗꯤ ꯃꯍꯥꯛꯀꯤ ꯑꯅꯥꯕꯁꯤ ꯐꯍꯟꯕ ꯄꯥꯝꯃꯤꯅꯤ ꯀꯩ ꯑꯃꯣꯝ, ꯑꯗꯨꯕꯨ ꯑꯩꯁꯨ ꯃꯁꯛꯁꯤ ꯎꯕꯗ ꯀꯤꯅꯦ꯫" ꯅꯥꯀꯟꯗꯒꯤ ꯍꯥꯃꯦꯡ ꯑꯃꯅ, "ꯏꯌꯥꯝꯕ ꯅꯣꯡꯁꯥꯕꯨ ꯑꯃꯥꯏꯕ ꯑꯣꯏꯕ꯭ꯔꯥ? ꯑꯃꯥꯏꯕ ꯑꯣꯏꯔꯕꯗꯤ ꯁꯔꯛ ꯃꯤꯔꯛ ꯑꯣꯏꯕ ꯃꯍꯥꯛꯁꯤ ꯑꯃꯨꯛꯇ ꯂꯥꯌꯦꯡꯕꯤꯌꯨ, ꯏꯌꯥꯝꯕ ꯅꯣꯡꯁꯥ꯫ ꯅꯤꯡꯊꯧꯅ ꯐꯥꯗꯨꯅ ꯊꯝꯕ ꯍꯥꯏꯕꯁꯤ ꯑꯐꯕꯗꯤ ꯁꯣꯏꯗꯅ ꯑꯣꯏꯔꯝꯒꯅꯤ ꯃꯍꯥꯛ, ꯏꯌꯥꯝꯕ ꯅꯣꯡꯁꯥ꯫" ꯉꯝꯂꯣꯛꯇꯨ ꯁꯥꯁꯤꯡꯅ ꯉꯥꯡꯅꯔꯤꯕꯁꯤꯡꯗꯨ ꯇꯥꯔꯤ ꯁꯒꯣꯜ ꯂꯥꯕ ꯃꯆꯤ ꯄꯥꯟꯕ ꯑꯍꯜ ꯑꯃꯅ, "ꯃꯍꯥꯛꯀꯤ ꯃꯃꯤꯡ ꯉꯝꯂꯣꯛ ꯀꯧꯏ꯫ ꯃꯍꯥꯛꯄꯨ ꯄꯣꯛꯂꯝꯕ ꯃꯃꯥꯗꯨ ꯁꯤꯈ꯭ꯔꯦ꯫ ꯃꯥꯕꯨ ꯄꯣꯛꯂꯝꯂꯒ ꯃꯍꯥꯛꯀꯤ ꯃꯄꯥꯗꯨ ꯃꯥꯒꯨꯝꯕ ꯑꯃꯅꯤ꯫ ꯃꯍꯥꯛꯀꯤ ꯃꯄꯥꯗꯨ ꯁꯥꯗꯥꯟꯕꯁꯤꯡꯅ ꯍꯥꯠꯈ꯭ꯔꯦꯁꯨ ꯍꯥꯏꯅꯈꯤ꯫ ꯑꯗꯨꯒ ꯑꯃꯨꯛ ꯉꯝꯂꯣꯛꯀꯤ ꯃꯆꯥ ꯑꯃꯁꯨ ꯁꯑꯣꯝ ꯑꯣꯏꯅ ꯄꯣꯛꯂꯛꯈꯤꯕꯅꯤ꯫ ꯁꯑꯣꯝ ꯑꯗꯨꯁꯨ ꯍꯟꯗꯛ ꯍꯥꯠꯇꯣꯛꯄꯤꯈ꯭ꯔꯦ꯫ ꯅꯈꯣꯏꯅ ꯁꯔꯪꯗ ꯅꯧꯅ ꯆꯪꯂꯛꯄꯒꯤ ꯈꯪꯗꯕꯅꯤ꯫ ꯃꯍꯥꯛꯁꯦ ꯎꯃꯪ ꯑꯌꯥꯝꯕꯗ ꯁꯥ ꯈꯨꯗꯤꯡꯃꯛꯅ ꯃꯥꯕꯨ ꯈꯪꯕꯅꯤ꯫ ꯃꯍꯥꯛ ꯑꯐꯕ ꯃꯤꯅꯤ, ꯁꯥ ꯃꯈꯜ ꯑꯃꯁꯨꯅꯤ꯫ ꯃꯍꯥꯛꯅ ꯂꯝꯂꯛꯀꯤ ꯁꯥ ꯎꯆꯦꯛ ꯀꯌꯥꯁꯨ ꯅꯤꯡꯊꯧꯗꯒꯤ ꯀꯟꯈꯤ꯫" ꯋꯥꯔꯤꯗꯨ ꯇꯥꯔꯒ ꯅꯣꯡꯁꯥꯗꯨ ꯉꯝꯂꯣꯛꯀꯤ ꯃꯅꯥꯛꯇ ꯆꯪꯈꯤ꯫ ꯑꯗꯨꯒ ꯁꯣꯝꯗꯅ ꯖꯒꯣꯏ ꯁꯥꯕꯤ ꯅꯨꯄꯤ ꯇꯔꯦꯠ, ꯍꯦꯂꯣꯏ ꯇꯔꯦꯠꯇꯨ ꯀꯣꯅꯨꯡꯗ ꯅꯤꯡꯊꯧꯒꯤ ꯃꯅꯥꯛꯇ ꯂꯩꯔꯦ꯫ ꯅꯤꯡꯊꯧꯗꯤ ꯍꯦꯂꯣꯏ ꯇꯔꯦꯠꯇꯨ ꯎꯕꯗ ꯄꯨꯡꯉꯥꯎ ꯉꯥꯎꯈ꯭ꯔꯦ꯫ ꯍꯦꯂꯣꯏ ꯇꯔꯦꯠꯀꯤ ꯑꯆꯧꯕ ꯐꯖꯕ ꯀꯥ ꯑꯃꯁꯨ ꯅꯤꯡꯊꯧꯅ ꯃꯥꯒꯤ ꯀꯥꯒ ꯍꯦꯛ ꯊꯪꯅꯕꯗ ꯄꯤꯕꯤꯔꯦ꯫ ꯅꯨꯃꯤꯗꯥꯡꯗꯨ ꯅꯤꯡꯊꯧꯗꯨ ꯍꯦꯂꯣꯏ ꯇꯔꯦꯠꯀꯤ ꯀꯥꯗ ꯂꯥꯟꯃꯤ ꯑꯃꯒ ꯆꯪꯂꯛꯏ꯫ ꯅꯤꯡꯊꯧꯗꯤ ꯍꯦꯂꯣꯏ ꯇꯔꯦꯠꯅꯤ ꯈꯪꯖꯕ ꯅꯠꯇꯦ ꯃꯣꯏ ꯇꯔꯦꯠꯇꯣ꯫ ꯅꯤꯡꯊꯧꯗꯨ ꯊꯃꯣꯏ ꯏꯔꯥꯡ ꯍꯧꯔꯞ, "ꯍꯥ? ꯅꯣꯏ ꯆꯥꯛ ꯆꯥꯗꯦ ꯍꯥꯏꯕ? ꯐꯥꯒꯤ ꯌꯥꯝ ꯇꯧꯏ ꯅꯣꯏ ꯇꯔꯦꯠꯁꯦ꯫" ꯍꯦꯂꯣꯏ ꯑꯍꯟꯅ, "ꯆꯥꯗꯦ ꯍꯥꯏꯕ ꯅꯠꯆꯗꯦ, ꯏꯅꯤꯡꯊꯧ꯫ ꯆꯥꯛ ꯆꯥꯅꯤꯡꯗ꯭ꯔꯦ ꯍꯥꯏꯖꯕꯅꯤ꯫" "ꯑꯣ, ꯑꯗꯣ ꯆꯥꯛꯇꯤ ꯆꯥꯎꯍꯦ, ꯅꯣꯏ ꯅꯁꯥ ꯁꯣꯟꯊꯅꯤ꯫" "ꯍꯣꯏ, ꯍꯌꯦꯡ ꯆꯥꯔꯒꯦ, ꯏꯅꯤꯡꯊꯧ꯫" "ꯑꯗꯨꯗꯤ ꯅꯣꯏ ꯄꯣꯊꯥꯔꯣ, ꯄꯣꯊꯥꯔꯣ꯫ ꯑꯩꯁꯨ ꯅꯧꯅ ꯈꯜꯂꯕ ꯁꯦꯅꯥꯄꯇꯤꯗꯨꯒ ꯂꯥꯟꯒꯤ ꯋꯥ ꯈꯔ ꯇꯥꯟꯅꯔꯨꯈꯤꯒꯦ꯫" ꯅꯤꯡꯊꯧꯗꯨ ꯃꯇꯣꯝꯇ, "ꯏꯇꯨ ꯑꯣꯏꯅꯤꯡꯕꯅ ꯂꯣꯏꯔꯦꯗ ꯑꯩ꯫ ꯏꯆꯜ ꯇꯔꯦꯠ, ꯅꯣꯏ ꯍꯌꯦꯡꯗꯤ ꯑꯩꯒꯤ ꯃꯥꯡꯗ ꯖꯒꯣꯏ ꯁꯥꯗꯨꯅ ꯑꯩꯒꯤ ꯄꯨꯛꯅꯤꯡ ꯄꯦꯜꯍꯟꯒꯗꯕꯅꯤꯀꯣ꯫ ꯑꯩꯅ ꯅꯣꯏ ꯇꯔꯦꯠꯀꯤ ꯁꯅꯥ ꯕꯣꯔꯥ ꯑꯃ ꯄꯤꯒꯅꯤ꯫" ꯍꯦꯂꯣꯏ ꯑꯇꯣꯝꯕꯤꯅ, "ꯏꯅꯤꯡꯊꯧꯗ ꯋꯥꯐꯝ ꯑꯃꯈꯛ ꯍꯪꯒꯠꯆꯒꯦ꯫" "ꯍꯪꯒꯠꯇ꯭ꯔꯕꯁꯨ ꯍꯥꯏꯌꯨꯅꯦ ꯑꯗꯨꯝ꯫ ꯅꯣꯏꯒꯤꯗꯃꯛ ꯊꯋꯥꯏꯁꯦ ꯀꯠꯂꯒꯦꯅ ꯂꯩꯔꯕꯅꯦ꯫" "ꯍꯣꯏ, ꯏꯅꯤꯡꯊꯧ꯫ ꯏꯅꯤꯡꯊꯧ ꯁꯤꯕꯒꯤ ꯃꯇꯝꯁꯨ ꯂꯥꯛꯈꯤꯅꯤ꯫" "ꯍꯥ? ꯑꯩ ꯁꯤꯕꯒꯤ ꯃꯇꯝ ꯂꯥꯛꯈꯤꯅꯤ ꯍꯥꯏꯕ?" "ꯐꯥꯒꯤ ꯇꯧꯕꯅꯤꯗ, ꯏꯅꯤꯡꯊꯧ꯫ ꯊꯋꯥꯏ ꯀꯠꯄ ꯍꯥꯏꯕ꯫ ꯏꯅꯤꯡꯊꯧꯗꯤ ꯂꯩꯕꯥꯛꯁꯤꯒꯤ ꯅꯤꯡꯊꯧꯅꯦ꯫ ꯑꯗꯨꯅ ꯑꯩꯈꯣꯏꯕꯨ ꯂꯩꯕꯥꯛ ꯀꯌꯥꯒꯤ ꯅꯤꯡꯊꯧ ꯀꯌꯥꯒꯤ ꯃꯃꯥꯡꯗ ꯖꯒꯣꯏ ꯁꯥꯍꯟꯕꯤꯌꯨ ꯍꯥꯏꯖꯒꯦ ꯇꯧꯖꯕꯅꯦ꯫" ꯅꯤꯡꯊꯧꯗꯨ ꯀꯣꯅꯨꯡꯒꯤ ꯈꯨꯕꯝꯗ ꯐꯝꯂꯒ ꯑꯃꯨꯛ, "ꯍꯣꯏꯅꯦ, ꯑꯗꯨꯛ ꯐꯖꯕꯤ ꯅꯣꯏ ꯅꯨꯄꯤ ꯇꯔꯦꯠꯅ ꯂꯩꯕꯥꯛ ꯀꯌꯥꯒꯤ ꯅꯤꯡꯊꯧ ꯀꯌꯥꯒꯤ ꯃꯥꯡꯗ ꯖꯒꯣꯏ ꯁꯥꯊꯦꯛ ꯂꯥꯟꯊꯣꯛꯄ ꯍꯥꯏꯕꯁꯤ ꯑꯩꯒꯤ ꯃꯥꯏꯅꯤꯅꯦ ꯍꯥ꯫ ꯑꯩ ꯍꯌꯦꯡꯗꯒꯤ ꯂꯩꯕꯥꯛ ꯀꯌꯥꯒꯤ ꯅꯤꯡꯊꯧꯗ ꯈꯨꯅꯨ ꯆꯦꯕꯥꯎ ꯊꯥꯕ ꯍꯧꯔꯒꯦ꯫" ꯍꯦꯂꯣꯏ ꯇꯔꯦꯠꯇꯨ ꯑꯃꯒ ꯑꯃꯒ ꯌꯦꯡꯅꯔꯒ ꯅꯣꯛꯃꯤꯟꯅꯔꯤ꯫ ꯍꯦꯂꯣꯏꯅꯤ ꯃꯁꯛ ꯈꯪꯗꯕ ꯅꯤꯡꯊꯧꯅ ꯖꯒꯣꯏ ꯁꯥꯕꯤꯅꯤ ꯈꯜꯂꯤꯕ ꯃꯣꯏ ꯇꯔꯦꯠꯀꯤ ꯖꯒꯣꯏ ꯈꯨꯊꯦꯛ ꯂꯩꯕꯥꯛ ꯀꯌꯥꯒꯤ ꯅꯤꯡꯊꯧꯅ ꯂꯥꯛꯂꯒ ꯌꯦꯡꯕꯒꯤ ꯈꯨꯗꯣꯡꯆꯥꯕ ꯂꯧꯔꯒ ꯅꯨꯃꯤꯠꯇꯨꯗ ꯅꯤꯡꯊꯧ ꯅꯣꯡꯈꯣꯡꯗꯨ ꯍꯦꯂꯣꯏ ꯇꯔꯦꯠꯇꯨ ꯃꯥꯒꯤ ꯅꯨꯄꯤ ꯑꯣꯏꯅ ꯂꯧꯁꯤꯜꯂꯅꯤ ꯍꯥꯏꯅ ꯂꯥꯎꯊꯣꯛꯅꯕꯒꯤ ꯑꯪꯀꯁꯨ ꯍꯣꯠꯂꯝꯃꯤ꯫ ꯅꯣꯡꯈꯣꯡ ꯅꯤꯡꯊꯧꯗꯨ ꯃꯇꯣꯝꯇ, "ꯃꯣꯏ ꯇꯔꯦꯠꯀꯤ ꯅꯤꯡꯕ ꯊꯨꯡꯍꯟꯕꯗ ꯍꯔꯥꯎꯕꯅ ꯂꯣꯏꯔꯒꯗꯕꯗꯨꯕꯣ꯫ ꯀꯔꯤꯅꯣ ꯂꯥꯟꯃꯤ ꯑꯃ ꯂꯥꯎꯔꯒ ꯆꯦꯟꯁꯤꯜꯂꯛꯂꯤꯕꯁꯤꯅ? ꯏꯅꯤꯡꯊꯧ! ꯏꯅꯤꯡꯊꯧ! ꯁꯥꯔꯪꯗ ꯉꯝꯂꯣꯛꯇꯨꯅ ꯑꯩꯈꯣꯏꯒꯤ ꯅꯧꯅ ꯈꯟꯕ ꯁꯦꯅꯥꯄꯇꯤꯗꯨ ꯍꯥꯠꯂꯒ ꯅꯣꯡꯁꯥꯈꯩꯗ ꯄꯤꯖꯈ꯭ꯔꯦ, ꯏꯅꯤꯡꯊꯧ!" ꯅꯤꯡꯊꯧꯗꯨ ꯐꯨꯛ ꯂꯥꯎꯅ ꯍꯧꯒꯠꯂꯒ, "ꯍꯦ, ꯃꯁꯥ ꯃꯇꯣꯝꯇ ꯑꯁꯣꯛꯄꯗꯨ ꯑꯣꯏꯁꯤꯟꯕ ꯉꯝꯗꯅ ꯁꯤꯔꯁꯅꯨ ꯊꯝꯂꯒ, ꯑꯗꯨꯒ ꯑꯃꯨꯛ ꯁꯦꯅꯥꯄꯇꯤꯗꯨ ꯃꯥꯅ ꯍꯥꯠꯂꯦꯕ꯫ ꯀꯗꯥꯏ? ꯑꯩꯒꯤ ꯇꯦꯟꯗꯨ ꯀꯗꯥꯏ?" ꯇꯥꯟꯖꯥꯗꯨꯗ ꯍꯦꯂꯣꯏ ꯇꯔꯦꯠꯇꯨ ꯆꯪꯂꯛꯏ꯫ ꯍꯦꯂꯣꯏ ꯇꯔꯦꯠꯇꯨ ꯎꯕꯗ ꯅꯤꯡꯊꯧꯒꯤ ꯄꯨꯔꯨꯛ ꯄꯨꯔꯨꯛ ꯁꯧꯔꯝꯕ ꯏꯗꯨ ꯁꯠ ꯂꯥꯎꯅ ꯏꯪꯊꯈꯤ꯫ "ꯏꯁ, ꯑꯩꯒꯤ ꯅꯨꯄꯤ ꯇꯔꯦꯠꯁꯤ ꯎꯕꯗ ꯏꯁꯥꯁꯤ ꯎꯟꯃꯨꯛ ꯍꯦꯛ ꯏꯪꯊꯈꯤꯕ꯫ ꯅꯨꯄꯤ ꯇꯔꯦꯠ, ꯀꯔꯤ ꯑꯋꯥꯠꯄ ꯂꯩꯔꯦ? ꯑꯩꯉꯣꯟꯗ ꯑꯄꯥꯝꯕ ꯅꯤꯖꯧ꯫" ꯍꯦꯂꯣꯏ ꯑꯍꯟꯅ, "ꯏꯅꯤꯡꯊꯧꯒꯤ ꯁꯥ ꯂꯣꯏꯐꯝ ꯑꯃ ꯂꯩ ꯍꯥꯏꯕꯗꯣ, ꯑꯩꯈꯣꯏ ꯁꯥ ꯃꯈꯜꯁꯤꯡꯗꯣ ꯌꯦꯡꯅꯤꯡꯉꯤ, ꯏꯅꯤꯡꯊꯧ꯫" "ꯀꯔꯤꯒꯤ ꯌꯦꯡꯍꯟꯗꯅꯤ, ꯅꯨꯄꯤ ꯇꯔꯦꯠ? ꯂꯥꯎ, ꯑꯩꯒ ꯆꯪꯂꯒ ꯄꯨꯟꯅ ꯌꯦꯡꯂꯨꯁꯤ ꯂꯥꯎ꯫" ꯍꯦꯂꯣꯏ ꯌꯥꯏꯃꯅ, "ꯏꯆꯤꯜ ꯏꯅꯥꯎ ꯈꯛꯇ ꯌꯦꯡꯖꯒꯦꯗ, ꯏꯅꯤꯡꯊꯧ꯫ ꯅꯨꯄꯤ ꯍꯥꯏꯁꯤꯗꯤ ꯋꯥ ꯄꯦꯠꯄꯅꯤꯅ, ꯑꯩꯈꯣꯏꯅ ꯃꯁꯛ ꯈꯪꯗꯕ ꯁꯥꯁꯤꯡ ꯄꯪꯍꯪꯗ ꯍꯪꯕꯗ ꯏꯅꯤꯡꯊꯧ ꯁꯥꯎꯔꯛꯄꯁꯨ ꯀꯅꯥꯅ ꯈꯪꯕ?" ꯅꯤꯡꯊꯧꯅ ꯃꯇꯣꯝꯇ, "ꯍꯣꯔꯦꯟ ꯉꯝꯂꯣꯛꯇꯨ ꯎꯔꯒ ꯑꯩꯅ ꯃꯁꯛ ꯇꯥꯛꯄ ꯉꯝꯗꯗꯅ ꯇꯣꯛꯑꯔꯅꯤ꯫ ꯑꯗꯨ ꯂꯨꯔꯤꯗꯤ ꯍꯣꯔꯦꯟ ꯉꯝꯂꯣꯛꯇꯣ ꯃꯤꯔꯣꯟ ꯉꯥꯡꯂꯛꯂꯕꯗꯤ ꯀꯝꯗꯧꯕ? ꯑꯣ, ꯃꯥꯒꯤ ꯁꯔꯪ ꯑꯗꯣꯝꯗ ꯆꯪꯍꯟꯗ꯭ꯔꯒ ꯂꯣꯏꯔꯦꯗ꯫ ꯀꯅꯥ ꯂꯩ? ꯂꯥꯟꯃꯤꯁꯥ! ꯑꯩꯈꯣꯏꯒꯤ ꯆꯥꯛꯊꯣꯡꯕ ꯇꯥ ꯆꯥꯎꯕꯗꯣ ꯑꯃꯨꯛꯇ ꯀꯧꯔꯛꯎ꯫ ꯇꯥ ꯆꯥꯎꯕ ꯇꯧꯔꯒ ꯅꯨꯄꯤ ꯇꯔꯦꯠꯁꯦ ꯁꯥ ꯂꯣꯏꯐꯝꯗ ꯆꯪꯗꯨꯅ ꯃꯈꯣꯏꯒꯤ ꯊꯃꯣꯏ ꯑꯃꯗꯤ ꯃꯃꯤꯠ ꯑꯃꯨꯛꯇ ꯄꯦꯜꯍꯜꯂꯨ꯫ ꯐꯒꯅꯤ, ꯏꯅꯤꯡꯊꯧꯕꯨ꯫ ꯇꯥ ꯆꯥꯎꯕꯅ ꯍꯦꯂꯣꯏ ꯇꯔꯦꯠꯇꯨ ꯁꯥ ꯂꯤꯁꯤꯡ ꯀꯌꯥ ꯐꯥꯗꯨꯅ ꯊꯝꯂꯤꯕ ꯃꯐꯝꯗꯨꯗ ꯄꯨꯁꯤꯜꯂꯛꯇꯨꯅ ꯁꯥ ꯃꯈꯜ ꯀꯌꯥꯗꯨ ꯃꯃꯤꯡ ꯇꯥꯛꯄ ꯍꯧꯔꯛꯄꯒ ꯍꯦꯂꯣꯏ ꯑꯇꯣꯝꯕꯤꯅ ꯇꯥ ꯆꯥꯎꯕꯒꯤ ꯃꯀꯣꯛꯇꯨ ꯊꯃꯥꯏꯔꯝꯃꯤ ꯑꯃꯗꯤ ꯇꯥ ꯆꯥꯎꯕꯗꯨ ꯍꯦꯂꯣꯏ ꯇꯔꯦꯠꯇꯨꯅ ꯍꯥꯏꯔꯤꯕ ꯃꯈꯩ ꯌꯥꯔꯝꯃꯤ꯫ ꯍꯦꯂꯣꯏ ꯇꯔꯦꯠꯅ ꯊꯃꯥꯏꯔꯕ ꯇꯥ ꯆꯥꯎꯕꯅ ꯅꯤꯡꯊꯧꯒꯤ ꯈ꯭ꯋꯥꯏꯗꯒꯤ ꯆꯥꯎꯕ ꯁꯔꯪ ꯑꯃꯗ ꯍꯦꯂꯣꯏ ꯇꯔꯦꯠꯄꯨ ꯄꯨꯔꯒ ꯆꯪꯂꯛꯂꯤꯕꯅꯤ꯫ ꯂꯥꯎ, ꯂꯥꯎ, ꯁꯣꯝꯗ ꯂꯥꯎ꯫ ꯑꯗꯣ ꯏꯅꯤꯡꯊꯧꯗꯤ ꯃꯇꯤꯛ ꯃꯌꯥꯏ ꯀꯟꯕꯅꯤ꯫ ꯑꯗꯨꯅ ꯅꯣꯏ ꯁꯔꯪ ꯑꯁꯤꯒꯤ ꯈꯥꯔꯤꯕ ꯌꯣꯠꯁꯦ ꯅꯣꯏ ꯑꯃꯠꯇ ꯁꯣꯛꯄ ꯊꯦꯡꯕ ꯌꯥꯗꯦꯀꯣ꯫ ꯍꯦꯛ ꯊꯦꯡꯕꯗ ꯅꯣꯏ ꯁꯣꯔꯥꯔꯦꯟꯒꯤ ꯀꯣꯛꯇ ꯅꯣꯡꯊꯥꯡ ꯌꯩꯕꯒꯨꯝ ꯌꯩꯒꯗꯧꯔꯤꯕꯅꯤ꯫ ꯃꯗꯨꯗꯒꯤꯅꯤ ꯅꯤꯡꯊꯧ ꯀꯣꯅꯨꯡꯗꯒꯤ ꯁꯥ ꯑꯃꯠꯇ ꯅꯥꯟꯊꯣꯛꯄ ꯑꯃꯗꯤ ꯊꯥꯗꯣꯛꯄ ꯉꯝꯗ꯭ꯔꯤꯕꯁꯦ ꯑꯐꯕ ꯂꯥꯟꯃꯤꯁꯤꯡꯅ꯫ ꯑꯗꯣ ꯁꯣꯝꯗ ꯁꯥ ꯃꯈꯜ ꯑꯃ ꯌꯦꯡꯍꯟꯒꯦ ꯂꯥꯎ, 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 ꯂꯥꯎ꯫ ꯍꯦꯂꯣꯏ ꯇꯔꯦꯠꯇꯨ ꯌꯦꯡꯅꯔꯒ ꯆꯥꯎꯕꯒꯤ ꯃꯇꯨꯡ ꯏꯜꯂꯤ꯫ ꯍꯧꯖꯤꯛ ꯃꯣꯏꯅ ꯂꯩꯔꯤꯕ ꯃꯐꯝ ꯑꯁꯤ ꯉꯝꯂꯣꯛꯄꯨ ꯐꯥꯗꯨꯅ ꯊꯝꯂꯤꯕ ꯈ꯭ꯋꯥꯏꯗꯒꯤ ꯆꯥꯎꯕ ꯁꯔꯪ ꯃꯅꯨꯡꯗꯨꯗꯅꯤ꯫ ꯉꯝꯂꯣꯛꯇꯨ ꯁꯔꯪ ꯃꯅꯨꯡꯗ ꯍꯦꯂꯣꯏ ꯃꯆꯤꯟ ꯃꯅꯥꯎ ꯇꯔꯦꯠꯇꯨ ꯎꯕꯗ ꯁꯔꯪ ꯃꯅꯨꯡꯗꯒꯤ ꯉꯝꯂꯣꯛꯅ, "ꯏꯆꯜ, ꯅꯣꯏꯗꯤ ꯃꯐꯝꯁꯤꯗ ꯃꯇꯧ ꯀꯔꯝꯅ?" ꯍꯦꯂꯣꯏ ꯑꯇꯣꯝꯕꯤꯅ, "ꯏꯕꯨꯡꯒꯤ ꯂꯥꯂꯣꯡ ꯃꯥꯏꯊꯤꯔꯦ꯫ ꯑꯗꯨꯅ ꯑꯩꯈꯣꯏꯒꯤ ꯂꯥꯂꯣꯡ ꯑꯃꯨꯛ ꯌꯥꯠꯇꯨꯅ ꯂꯥꯛꯂꯤꯕꯅꯤ꯫ ꯏꯕꯨꯡꯕꯨ ꯂꯧꯊꯣꯛꯄ ꯂꯥꯛꯂꯤꯕꯅꯤ ꯑꯩꯈꯣꯏ꯫" "ꯑꯩ ꯅꯤꯡꯊꯧ ꯑꯁꯤꯕꯨ ꯍꯥꯠꯂꯝꯗꯅ ꯀꯣꯅꯨꯡꯗꯒꯤ ꯊꯣꯛꯂꯔꯣꯏ ꯍꯟꯗꯛꯇꯤ꯫" ꯍꯦꯂꯣꯏ ꯑꯍꯟꯅ, "ꯅꯤꯡꯊꯧꯁꯦ ꯃꯇꯤꯛ ꯃꯌꯥꯏ ꯌꯥꯝꯅ ꯀꯜꯂꯤ ꯍꯥꯏ ꯏꯕꯨꯡ꯫ ꯑꯗꯨꯅ ꯑꯩꯈꯣꯏ ꯃꯐꯝ ꯀꯗꯥꯏꯗꯅꯣꯃ ꯆꯠꯈ꯭ꯔꯁꯤ꯫ ꯇꯉꯥꯏ ꯐꯗ꯭ꯔꯕꯗꯤ ꯂꯩꯕꯥꯛ ꯑꯁꯤ ꯊꯥꯗꯣꯛꯂꯁꯤ꯫ ꯃꯥꯂꯦꯝꯁꯤ ꯐꯥꯎꯕ ꯊꯥꯗꯣꯛꯂꯁꯤ꯫" "ꯑꯩꯗꯤ ꯏꯅꯤꯡꯊꯧꯒꯤ ꯃꯇꯤꯛ ꯃꯌꯥꯏ ꯆꯝꯍꯟꯕ ꯍꯩꯒꯅꯤ꯫" ꯉꯝꯂꯣꯛꯇꯨ ꯈꯧꯇꯛ ꯆꯥꯅ ꯇꯥ ꯆꯥꯎꯕꯗ ꯌꯦꯡꯉꯤ꯫ ꯍꯦꯂꯣꯏ ꯌꯥꯏꯃꯅ, "ꯆꯤꯡꯅꯒꯅꯨ ꯏꯕꯨꯡ, ꯑꯍꯜ ꯑꯁꯦ ꯑꯩꯈꯣꯏꯅ ꯊꯃꯥꯏꯈ꯭ꯔꯕꯅꯤ꯫ ꯃꯍꯥꯛ ꯑꯩꯈꯣꯏꯅ ꯈꯟꯕ ꯍꯥꯏꯕ ꯃꯥꯅ ꯑꯗꯨꯝ ꯇꯧꯒꯅꯤ꯫" "ꯑꯣ, ꯑꯗꯨ ꯑꯣꯏꯔꯗꯤ ꯐꯩ꯫ ꯑꯗꯣ ꯅꯤꯡꯊꯧꯁꯦ ꯑꯃꯨꯛꯇ ꯋꯥꯍꯟꯁꯤꯔ ꯏꯆꯜꯁꯤꯡ?" ꯍꯦꯂꯣꯏ ꯑꯍꯨꯝꯁꯨꯕꯤꯅ, "ꯀꯃꯥꯏꯅꯅꯣ ꯏꯕꯨꯡ?" "ꯁꯥꯁꯤꯡꯁꯦ ꯂꯣꯏꯅ ꯊꯥꯗꯣꯛꯂꯒ ꯂꯥꯛꯅꯁꯤ ꯏꯆꯜꯁꯤꯡ꯫ ꯇꯥ ꯆꯥꯎꯕꯅ ꯁꯥꯁꯤꯡꯁꯦ ꯂꯣꯏꯅ ꯊꯥꯗꯣꯛꯍꯜꯂꯒ꯫" ꯍꯦꯂꯣꯏ ꯃꯉꯥꯁꯨꯕꯤꯅ, "ꯁꯥꯁꯤꯡꯁꯤꯗꯤ ꯌꯦꯡꯕꯒꯤ ꯂꯣꯏꯕꯁꯨ ꯅꯥꯏꯗꯦ꯫ ꯂꯥꯏꯔꯦꯟ, ꯒꯨꯝꯚꯤꯔ, ꯏꯁꯤꯡ ꯁꯥꯃꯨ ꯂꯣꯏꯅ ꯁꯨꯔꯦ ꯁꯥꯁꯤꯡꯁꯦ꯫" ꯆꯥꯎꯕꯅ, "ꯁꯥ ꯃꯁꯤꯡ 50,000 ꯍꯦꯟꯕꯅꯤ ꯏꯅꯤꯡꯊꯧꯒꯤ ꯁꯥꯁꯦ ꯃꯌꯥꯝ꯫ ꯑꯩ ꯂꯣꯏꯅ ꯊꯥꯗꯣꯛꯆꯔꯣꯔꯥ ꯏꯕꯦꯝꯃꯁꯤꯡ, ꯍꯥ?" ꯍꯦꯂꯣꯏ ꯃꯔꯤꯁꯨꯕꯤꯅ, "ꯇꯥ ꯆꯥꯎꯕꯗꯤ ꯁꯥꯔꯪꯁꯤꯡꯁꯦ ꯁꯣꯛꯄ ꯌꯥꯕ꯭ꯔꯥ?" "ꯑꯩꯗꯤ ꯂꯣꯏꯅ ꯌꯥꯏ꯫ ꯇꯨ, ꯑꯩꯅ ꯁꯤꯔꯤꯕ ꯈꯨꯖꯤꯁꯦ, ꯃꯁꯤꯕꯨ ꯁꯤꯔꯤꯕ ꯃꯈꯩ ꯁꯥꯔꯪꯁꯦ ꯁꯣꯛꯄ ꯑꯗꯨꯝ ꯌꯥꯔꯦ꯫ ꯍꯥꯏꯗꯤ ꯑꯩꯗꯤ ꯁꯥ ꯃꯌꯥꯝꯁꯦ ꯁꯦꯟꯅꯕꯅꯤꯅ꯫" ꯍꯦꯂꯣꯏ ꯇꯔꯨꯛꯁꯨꯕꯤꯅ, "ꯑꯗꯨꯗꯤ ꯏꯕꯨꯡ, ꯀꯨꯝꯍꯩ ꯍꯧꯔꯁꯤꯔꯥ?" "ꯍꯧꯔꯁꯤ ꯀꯥꯟꯅꯗꯦ꯫ ꯇꯥ ꯆꯥꯎꯕ, ꯑꯩꯒꯤ ꯊꯣꯡꯁꯤ ꯍꯥꯡꯕꯤꯔꯣ꯫" "ꯍꯣꯏ, ꯍꯣꯏ, ꯍꯣꯏ꯫ ꯑꯩ ꯁꯥꯔꯪꯁꯤꯡ ꯑꯁꯤ ꯊꯣꯡ ꯂꯣꯏꯅ ꯍꯥꯡꯗꯣꯛꯂꯒꯦ꯫" ꯍꯦꯂꯣꯏ ꯑꯍꯨꯝꯁꯨꯕꯤꯅ, "ꯏꯕꯨꯡ, ꯅꯍꯥꯛ ꯃꯤ ꯍꯥꯟꯅ ꯑꯃꯨꯛꯇ ꯑꯣꯟꯕꯤꯌꯨ꯫ ꯌꯦꯡꯕꯗ ꯀꯤ꯫" "ꯍꯣꯏ, ꯍꯣꯏ, ꯑꯩ ꯃꯤ ꯑꯣꯜꯂꯒꯦ꯫" ꯉꯝꯂꯣꯛꯇꯨ ꯃꯤ ꯑꯣꯟꯕꯒ ꯍꯦꯂꯣꯏ ꯑꯇꯣꯝꯕꯤꯅ, "ꯅꯪ ꯑꯩꯒꯤ ꯑꯣꯏꯗꯅꯗꯤ ꯇꯣꯛꯂꯣꯏ꯫" ꯉꯝꯂꯣꯛꯀꯤ ꯇꯨꯡꯗꯒꯤ ꯑꯍꯜ ꯑꯣꯏꯔꯕ ꯃꯆꯤ ꯄꯥꯟꯕ ꯁꯒꯣꯜꯗꯨꯅ, "ꯑꯗꯨꯗꯤ ꯑꯩꯉꯣꯟꯗ ꯇꯣꯡꯈꯠꯂꯛꯎ ꯂꯥꯎꯗꯅ ꯉꯝꯂꯣꯛ꯫ ꯍꯦꯂꯣꯏ ꯇꯔꯦꯠ, ꯅꯈꯣꯏꯁꯨ ꯊꯨꯅ ꯌꯥꯡꯅ ꯄꯥꯏꯊꯣꯛꯈ꯭ꯔꯣꯗꯅ ꯍꯥ꯫" ꯍꯦꯂꯣꯏ ꯇꯔꯦꯠꯇꯨꯅ, "ꯑꯁ, ꯑꯩꯈꯣꯏꯁꯦ ꯃꯁꯛ ꯌꯥꯝ ꯂꯥꯏꯅ ꯈꯪꯉꯦ ꯂꯥꯏꯒꯤ ꯏꯄꯨ ꯁꯒꯣꯜꯅ꯫" ꯁꯥꯔꯪꯗꯒꯤ ꯅꯣꯡꯁꯥ ꯃꯥꯏꯕꯗꯨꯅ, "ꯑꯩꯈꯣꯏꯁꯦ ꯁꯥꯅꯤꯅꯦ ꯁꯥ꯫ ꯅꯠꯇ꯭ꯔꯣ ꯀꯩ ꯑꯃꯣꯝ?" "ꯃꯥꯅꯦ, ꯑꯩꯈꯣꯏꯅ ꯃꯤꯗꯒꯤ ꯍꯦꯟꯅ ꯁꯥ ꯑꯩꯈꯣꯏꯅ ꯈꯪꯕ ꯍꯦꯜꯂꯦ, ꯅꯠꯇ꯭ꯔ ꯀꯩ ꯂꯥꯕ?" "ꯃꯥꯅꯦ, ꯃꯥꯅꯦ, ꯇꯥꯏꯕꯪ ꯃꯤꯑꯣꯏꯕꯗꯒꯤ ꯍꯥꯟꯅ ꯑꯩꯈꯣꯏꯅ ꯈꯪꯕ ꯍꯥꯜꯂꯤꯕꯅꯤ꯫" ꯉꯝꯂꯣꯛꯇꯨ ꯁꯒꯣꯜꯗꯨ ꯇꯣꯡꯂꯒ ꯊꯧꯗꯣꯔꯛꯏ, ꯑꯗꯨꯒ ꯃꯥꯒꯤ ꯇꯨꯡꯗ ꯍꯦꯂꯣꯏ ꯇꯔꯦꯠꯇꯨꯅ ꯇꯥ ꯆꯥꯎꯕꯗꯨ ꯊꯃꯥꯏꯔꯒ ꯌꯥꯜꯂꯒ ꯄꯥꯏꯊꯣꯔꯛꯏ꯫ ꯑꯗꯨꯒ ꯑꯃꯨꯛ ꯃꯣꯏꯒꯤ ꯇꯨꯡꯗ ꯁꯥ 50,000 ꯍꯦꯟꯅ ꯈꯣꯡ ꯈꯣꯡꯗꯨꯅ ꯆꯦꯟꯊꯣꯔꯛꯏ꯫ ꯁꯥ ꯁꯟ ꯃꯌꯥꯝꯗꯨꯅ ꯆꯦꯟꯕꯒꯤ ꯁꯥꯐꯨꯅ ꯀꯣꯅꯨꯡꯗꯨ ꯊꯛ ꯊꯛ ꯅꯤꯛꯏ꯫ ꯀꯣꯅꯨꯡꯒꯤ ꯐꯛꯂꯥꯡ ꯃꯌꯤ ꯆꯠꯄ ꯆꯦꯈꯥꯏꯕ ꯌꯥꯎꯔꯛꯏ꯫ ꯐꯛꯂꯥꯡ ꯅꯤꯡꯈꯥꯏꯕ ꯌꯥꯎꯔꯦ꯫ ꯑꯗꯨꯕꯨ ꯅꯤꯡꯊꯧꯗꯤ ꯑꯇꯣꯞꯄ ꯂꯩꯕꯥꯛꯀꯤ ꯅꯤꯡꯊꯧ ꯑꯃ ꯂꯥꯛꯇꯅ ꯑꯣꯛꯄꯒꯤ ꯂꯥꯟꯃꯤ ꯃꯌꯥꯝ ꯑꯃꯒ ꯍꯨꯛꯅꯕ ꯂꯩꯒ ꯆꯕꯨꯜ ꯆꯕꯨꯜ ꯄꯥꯏꯗꯅ ꯉꯥꯏꯔꯤ ꯑꯆꯧꯕ ꯂꯝꯖꯥꯎ ꯂꯝꯄꯥꯛ ꯑꯃꯗ꯫ ꯅꯤꯡꯊꯧꯗꯨ ꯃꯥꯒꯤ ꯁꯅꯥ ꯃꯆꯨꯒꯤ ꯁꯒꯣꯜ ꯗꯣꯂꯥꯏ ꯃꯊꯛꯇꯨꯗ ꯂꯦꯞꯄꯒ ꯃꯈꯨꯠꯇ ꯃꯤꯡꯁꯦꯜ ꯌꯥꯎꯕ ꯎꯇꯣꯡ ꯑꯃ ꯄꯥꯏꯔꯒ ꯃꯃꯤꯠ ꯑꯣꯏꯗ ꯊꯝꯂꯒ, "ꯀꯔꯣꯡ ꯂꯩꯕꯥꯛꯀꯤ ꯅꯤꯡꯊꯧ ꯑꯣꯏꯗꯧꯔꯤꯅꯤ꯫ ꯂꯥꯞꯅ ꯎꯐꯨꯜ ꯊꯥꯡꯅ ꯁꯒꯣꯜ ꯃꯄꯩ ꯑꯃ ꯊꯧꯔꯛꯂꯤꯕ ꯑꯁꯤ꯫ ꯂꯥꯟꯃꯤꯁꯥ, ꯍꯨꯛꯅꯕ ꯂꯩꯁꯤꯡꯗꯣ ꯅꯤꯡꯊꯧꯗ ꯍꯨꯛꯅꯕ ꯁꯦꯝ ꯁꯥꯎ꯫ ꯏꯅꯤꯡꯊꯧ, ꯅꯨꯄꯤ ꯇꯔꯦꯠꯀꯤ ꯖꯒꯣꯏꯗꯨ ꯅꯤꯡꯊꯧ ꯑꯃ ꯍꯦꯛ ꯊꯨꯡꯕ ꯈꯨꯗꯤꯡꯒꯤ ꯖꯒꯣꯏꯗꯨ ꯁꯥꯍꯟꯁꯤ꯫" "ꯃꯗꯨ ꯌꯥꯗꯦ꯫ ꯄꯨꯟꯅ ꯅꯤꯡꯊꯧ ꯂꯣꯏꯅ ꯁꯨꯔꯕ ꯀꯥꯟꯗ ꯖꯒꯣꯏ ꯁꯥꯊꯦꯛ ꯎꯠꯀꯗꯕꯅꯤ꯫ ꯅꯨꯃꯤꯠꯇꯨꯗ ꯃꯁꯛ ꯃꯇꯧ ꯐꯖꯔꯕꯤ ꯅꯨꯄꯤ ꯇꯔꯦꯠꯇꯣ ꯑꯩꯒꯤ ꯅꯨꯄꯤ ꯑꯣꯏꯔꯦ ꯍꯥꯏꯅ ꯂꯥꯎꯊꯣꯛꯀꯅꯤ꯫" ꯂꯥꯟꯃꯤ ꯑꯃꯅ, "ꯏꯃꯥ ꯃꯍꯥꯔꯥꯅꯤꯅ ꯀꯝꯗꯧꯕ ꯑꯗꯨꯗꯤ ꯏꯅꯤꯡꯊꯧ? ꯑꯉꯥꯡꯁꯨ ꯄꯣꯛꯇꯕ ꯅꯃꯥ ꯃꯍꯥꯔꯥꯅꯤꯗꯨꯕꯨ? ꯃꯥꯁꯨ ꯃꯆꯥ ꯄꯥꯝꯂꯤꯕꯅꯤ꯫ ꯑꯗꯨꯅ ꯑꯩꯅ ꯅꯨꯄꯤ ꯇꯔꯦꯠꯁꯤꯗꯒꯤ ꯃꯆꯥ ꯇꯔꯦꯠ ꯄꯤꯔꯕꯗꯤ ꯃꯥꯁꯨ ꯍꯔꯥꯎꯔꯅꯤꯗ, ꯍꯥ? ꯍꯔꯥꯎꯔꯅꯤ ꯀꯩꯅꯣ, ꯅꯠꯇ꯭ꯔꯣ?" "ꯑꯗꯨꯅꯤ ꯏꯅꯤꯡꯊꯧ, ꯏꯅꯤꯡꯊꯧꯒꯤ ꯃꯈꯥ ꯇꯥꯕ ꯅꯤꯡꯊꯧ, ꯑꯇꯣꯞꯄ ꯁꯥꯒꯩ ꯏꯅ ꯃꯍꯨꯠ ꯁꯤꯟꯈꯤꯕ ꯅꯅꯥꯏ ꯑꯩꯈꯣꯏꯗꯤ ꯄꯥꯝꯖꯗꯦꯗꯣ꯫ ꯑꯗꯨꯅ ꯏꯅꯤꯡꯊꯧꯒꯤ ꯏꯆꯥꯅꯨꯄꯥ ꯄꯣꯛꯄ ꯃꯊꯧ ꯇꯥꯏ꯫" "ꯃꯣꯏ ꯇꯔꯦꯠꯇꯨꯗꯒꯤ ꯏꯆꯥꯅꯨꯄꯥ ꯑꯃ ꯌꯥꯎꯔꯕꯗꯤ ꯌꯥꯔꯦꯗ꯫ ꯃꯆꯤꯟ ꯃꯅꯥꯎ ꯌꯥꯝꯂꯒ ꯅꯤꯡꯊꯧ ꯈꯨꯕꯝ ꯃꯨꯟꯅꯅꯕꯅꯤꯗ꯫ ꯏꯆꯥꯅꯨꯄꯤꯁꯤꯡꯗꯨꯅ ꯑꯇꯣꯞꯄ ꯂꯩꯕꯥꯛꯀꯤ ꯅꯤꯡꯊꯧ ꯃꯆꯥꯁꯤꯡꯗ ꯊꯥꯖꯈꯤꯕ꯫ ꯀꯩꯅꯣ, ꯂꯩꯕꯥꯛꯁꯤ ꯌꯥꯝꯅ ꯅꯤꯛꯇ꯭ꯔꯥ ꯂꯥꯟꯃꯤꯁꯥ?" "ꯏꯅꯤꯡꯊꯧ, ꯑꯥꯗ ꯌꯥꯝꯅ ꯂꯥꯞꯅ ꯂꯥꯛꯂꯤꯕ ꯑꯇꯣꯞꯄ ꯂꯩꯕꯥꯛꯀꯤ ꯁꯒꯣꯜ ꯃꯌꯥꯝꯁꯤ ꯊꯧꯔꯛꯄꯒꯤ ꯅꯤꯛꯄꯅꯤ ꯏꯅꯤꯡꯊꯧ꯫" "ꯑꯣ, ꯑꯗꯨꯗꯤ ꯃꯣꯏꯒꯤ ꯁꯒꯣꯜꯁꯤ ꯍꯥꯏꯐꯦꯠ ꯌꯥꯝꯅ ꯂꯥꯛꯏꯅꯦ ꯍꯥ? ꯍꯥ, ꯂꯥꯟꯃꯤꯁꯥ?" ꯁꯣꯝꯗ ꯀꯥꯔꯣꯡ ꯂꯩꯕꯥꯛꯀꯤ ꯅꯤꯡꯊꯧꯗꯨ ꯁꯒꯣꯜ ꯗꯣꯂꯥꯏꯗ ꯇꯣꯡꯅ ꯇꯣꯡꯅ ꯃꯃꯤꯠꯇ ꯑꯔꯥꯞꯄ ꯌꯦꯡꯅꯕ ꯂꯤꯛꯂꯤ ꯎꯇꯣꯡ ꯑꯃ ꯄꯥꯏꯔꯒ, "ꯀꯔꯤꯅꯣ ꯅꯤꯡꯊꯧ ꯅꯣꯡꯈꯣꯡꯒꯤ ꯇꯨꯡꯗ ꯆꯦꯜꯂꯛꯂꯤꯕꯁꯤꯡ ꯑꯁꯦ? ꯏꯁ, ꯎꯐꯨꯜꯁꯤꯡꯁꯤꯗꯤ! ꯍꯩ, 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 ꯁꯒꯣꯜ ꯗꯣꯂꯥꯏ ꯊꯧꯕ, ꯅꯪꯒꯤ ꯁꯒꯣꯜꯗꯣ ꯑꯃꯨꯛꯇ ꯂꯦꯞꯄꯨ꯫ ꯅꯤꯡꯊꯧ ꯅꯣꯡꯈꯣꯡꯒꯤꯁꯦ ꯑꯩꯕꯨ ꯀꯧꯔꯒ ꯍꯥꯠꯀꯗꯕ ꯃꯥꯜꯂꯦ꯫ ꯃꯥꯒꯤ ꯇꯨꯡꯗ ꯎꯐꯨꯜꯒꯤ ꯃꯥꯡ ꯊꯥꯅ ꯌꯦꯡꯕꯗ ꯀꯤꯔꯕ ꯁꯥ ꯀꯩ ꯃꯌꯥꯝ ꯑꯃ ꯆꯦꯜꯂꯛꯂꯤꯕ ꯑꯁꯦ꯫" ꯀꯥꯔꯣꯡ ꯂꯩꯕꯥꯛꯀꯤ ꯅꯤꯡꯊꯧꯗꯨ ꯃꯥꯒꯤ ꯁꯒꯣꯜ ꯗꯣꯂꯥꯏꯗꯨ ꯃꯃꯥꯏ ꯂꯩꯔꯒ ꯃꯔꯩꯕꯥꯛꯂꯣꯝꯗ ꯁꯒꯣꯜ ꯗꯣꯂꯥꯏꯗꯨ ꯍꯥꯏꯖꯤꯟꯗꯅ ꯊꯧꯈ꯭ꯔꯦ꯫ ꯁꯣꯝꯗ ꯅꯤꯡꯊꯧ ꯅꯣꯡꯈꯣꯡꯗꯨ, "ꯍꯦ, ꯀꯔꯤꯅꯣ? ꯀꯥꯔꯣꯡ ꯂꯩꯕꯥꯛꯀꯤ ꯅꯤꯡꯊꯧ ꯑꯁꯤ ꯁꯒꯣꯜ ꯃꯃꯥꯏ ꯂꯩꯈ꯭ꯔꯦꯅꯦ꯫ ꯍꯩ ꯂꯥꯟꯃꯤꯁꯥ, ꯂꯩꯕꯥꯛꯁꯤ ꯌꯥꯝꯅ ꯀꯟꯅ ꯅꯤꯛꯏꯅꯦ ꯅꯣꯏꯕꯣ꯫" ꯅꯤꯡꯊꯧꯒꯤ ꯇꯨꯡꯗ ꯂꯩꯕ ꯂꯥꯟꯃꯤ ꯈꯔ ꯂꯥꯎ ꯈꯣꯡꯗꯨꯅ ꯆꯦꯟꯕꯒꯤ ꯃꯈꯣꯜ ꯑꯗꯨ ꯇꯥꯕꯗ, ꯅꯤꯡꯊꯧꯗꯨ ꯃꯥꯒꯤ ꯇꯨꯡꯗ ꯁꯠ ꯂꯥꯎꯅ ꯌꯦꯡꯊꯣꯛꯂꯨꯕꯗ, ꯅꯤꯡꯊꯧꯒꯤ ꯃꯥꯡꯗ ꯃꯥꯅ ꯐꯥꯖꯤꯜꯂꯒ ꯑꯣꯠꯇꯅ ꯅꯩꯗꯅ ꯊꯝꯂꯝꯕ ꯁꯥ ꯎꯆꯦꯛ ꯂꯤꯁꯤꯡ ꯀꯌꯥꯗꯨ ꯅꯤꯡꯊꯧ ꯇꯝꯅ ꯌꯣꯝꯂꯒ ꯆꯦꯟꯁꯤꯟ ꯄꯥꯏꯁꯤꯟꯅꯔꯛꯏ꯫ ꯅꯤꯡꯊꯧꯗꯨ ꯀꯟꯅ ꯂꯥꯎꯔꯤ꯫ "ꯏꯁ, ꯀꯔꯤꯅꯣ ꯁꯤꯗꯤ? ꯍꯣꯏ ꯏꯃꯥ! ꯏꯃꯥ! ꯑꯩꯕꯨ ꯑꯃꯨꯛꯇ ꯀꯜꯂꯣ! ꯑꯩꯒꯤ ꯇꯦꯟ ꯄꯤꯌꯣ! ꯑꯩꯕꯨ ꯑꯃꯨꯛꯇ ꯀꯜꯂꯣ!" ꯁꯥ ꯎꯆꯦꯛꯁꯤꯡꯗꯨ ꯌꯥꯝꯃꯟꯈꯤꯕꯅ ꯅꯤꯡꯊꯧꯗꯨ ꯃꯥꯒꯤ ꯃꯇꯤꯛ ꯃꯌꯥꯏꯗꯨ ꯑꯔꯦꯝꯕ ꯇꯥꯔꯦ꯫ ꯋꯥꯈꯜ ꯃꯥꯡꯈ꯭ꯔꯦ ꯅꯤꯡꯊꯧ ꯅꯨꯡꯈꯣꯡꯗꯣ꯫ ꯑꯆꯧꯕ ꯏꯄꯥꯛ ꯑꯃꯗ ꯊꯨꯝ ꯈꯨꯖꯣꯞ ꯑꯃ ꯊꯥꯗꯕꯒꯨꯝ ꯊꯣꯛꯈ꯭ꯔꯦ ꯅꯤꯡꯊꯧꯒꯤ ꯃꯇꯤꯛ ꯃꯌꯥꯏ꯫ ꯅꯤꯡꯊꯧ ꯅꯨꯡꯈꯣꯡꯗꯨ ꯃꯐꯝꯗꯨꯗ ꯁꯥ ꯃꯌꯥꯝꯅ ꯅꯦꯠꯄꯗ ꯅꯥꯇꯩ ꯑꯃ ꯆꯥꯗꯅ ꯁꯤꯔꯝꯃꯤ꯫ ꯂꯥꯟꯃꯤꯁꯤꯡ ꯑꯗꯨꯁꯨ ꯂꯣꯏꯅ ꯁꯤꯔꯝꯃꯤ꯫ ꯅꯤꯡꯊꯧꯒꯤ ꯅꯨꯄꯤꯗꯤ ꯅꯤꯡꯊꯧꯒꯤ ꯋꯥꯈꯜꯂꯣꯟꯁꯤ ꯁꯨꯡꯌꯥ ꯌꯥꯈꯤꯗꯕꯅꯤ꯫ ꯃꯆꯥꯁꯨ ꯅꯤꯡꯊꯧꯅ ꯊꯑꯣꯏꯅ ꯄꯣꯛꯇꯕꯅꯤ, ꯃꯔꯝꯗꯤ ꯃꯆꯥꯅꯨꯄꯥ ꯄꯣꯛꯂꯛꯂꯒ ꯃꯆꯥꯅꯨꯄꯥꯅ ꯅꯤꯡꯊꯧꯐꯝ ꯃꯨꯟꯈꯤꯗꯧꯕ ꯃꯥꯜꯂꯤ ꯈꯟꯕꯒꯤ ꯐꯠꯇꯕ ꯋꯥꯈꯜꯗ꯫ ꯑꯗꯨꯕꯨ ꯀꯣꯟꯅ ꯅꯤꯡꯊꯧ ꯅꯣꯡꯈꯣꯡ ꯑꯃꯗꯤ ꯃꯍꯥꯔꯥꯅꯤꯗꯨ ꯑꯉꯥꯡ ꯄꯣꯛꯄꯒꯤ ꯃꯇꯝ ꯍꯦꯟꯗꯣꯛꯈꯤꯗꯨꯅ ꯑꯉꯥꯡ ꯁꯦꯝꯕ ꯉꯝꯈꯤꯗꯕꯒꯤ ꯃꯍꯥꯔꯥꯅꯤꯅ ꯅꯤꯡꯊꯧꯕꯨ ꯊꯃꯣꯏ ꯀꯥꯏꯅ ꯋꯥꯔꯧꯈꯤꯕ ꯂꯩꯈꯤ꯫ ꯑꯗꯨꯅ ꯅꯤꯡꯊꯧ ꯁꯤꯕꯗ ꯃꯍꯥꯔꯥꯅꯤ ꯀꯥ ꯍꯦꯟꯅ ꯋꯥꯕ ꯍꯥꯏꯕꯗꯨꯗꯤ ꯑꯣꯏꯔꯝꯗꯦ꯫ ꯑꯗꯨꯒ ꯉꯝꯂꯣꯛꯇꯤ ꯇꯥꯏꯕꯪ ꯃꯤꯃꯛꯁꯨ ꯅꯠꯇꯕꯅꯤꯅ ꯍꯦꯂꯣꯏ ꯇꯔꯦꯠꯇꯨ ꯃꯥꯒꯤ ꯅꯨꯄꯤ ꯑꯣꯏꯅ ꯂꯣꯏꯅ ꯂꯧꯁꯤꯟꯗꯨꯅ ꯎꯃꯪꯗ ꯑꯗꯨꯃꯛ ꯂꯩꯔꯝꯃꯤ꯫ ꯑꯗꯨꯕꯨ ꯅꯤꯡꯊꯧ ꯈꯨꯕꯝ ꯃꯍꯥꯔꯥꯅꯤꯅ ꯁꯦꯟꯅꯔꯝꯃꯤ, ꯃꯇꯤꯛ ꯆꯥꯕ ꯅꯤꯡꯊꯧ ꯑꯃ ꯉꯥꯏꯗꯨꯅ꯫ ꯆꯍꯤ 15ꯒꯤ ꯃꯇꯨꯡꯅꯤ, ꯅꯣꯡꯃ ꯅꯤꯡꯊꯧ ꯀꯣꯅꯨꯡꯗ ꯅꯤꯄꯥ ꯃꯆꯥ ꯑꯃ ꯂꯥꯛꯂꯝꯃꯤ꯫ ꯅꯤꯄꯥ ꯃꯆꯥꯗꯨ ꯀꯣꯅꯨꯡꯒꯤ ꯊꯣꯡꯒꯥꯜꯗ ꯊꯣꯉꯥꯛꯄ ꯑꯃꯗ ꯃꯈ꯭ꯋꯥꯡꯗ ꯃꯦꯠꯂꯒ, "ꯇꯥꯔꯤꯕ꯭ꯔꯥ ꯊꯣꯉꯥꯛꯄ ꯑꯅꯤ?" ꯊꯣꯉꯥꯛꯄ ꯑꯃꯅ, "ꯀꯅꯥ ꯎꯅꯕ ꯂꯥꯛꯄꯅꯣ ꯅꯤꯄꯥ ꯃꯆꯥ ꯅꯍꯥꯛꯇꯤ?" "ꯑꯩ ꯍꯥꯡꯗꯨꯅ ꯂꯩꯔꯤꯕ ꯅꯤꯡꯊꯧꯒꯤ ꯈꯨꯕꯝ ꯑꯁꯤ ꯃꯦꯟꯁꯤꯟꯕ ꯂꯥꯛꯄꯅꯤ ꯑꯍꯜ꯫" "ꯍꯩ, ꯀꯅꯥꯒꯤ ꯃꯆꯥꯅꯣꯅꯦ ꯅꯪꯕꯣ?" "ꯑꯩ ꯍꯦꯂꯣꯏ ꯇꯔꯦꯠꯀꯤ ꯃꯆꯥꯅꯤ꯫" "ꯍꯩ, ꯍꯦꯂꯣꯏ ꯇꯔꯦꯠꯅ ꯃꯤ ꯑꯃꯈꯛ ꯄꯣꯛꯄ꯭ꯔꯥ ꯍꯥ?" "ꯍꯣꯏ, ꯑꯩꯕꯨ ꯏꯃꯥ ꯇꯔꯦꯠꯅ ꯏꯇꯣꯝꯇ ꯄꯣꯛꯄꯅꯤ꯫" ꯊꯣꯉꯥꯛꯄ ꯑꯃꯅ, "ꯍꯩ, ꯍꯩ, ꯆꯠꯂꯨ, ꯆꯠꯂꯨ ꯑꯉꯥꯡ, ꯃꯍꯥꯔꯥꯅꯤ ꯂꯥꯛꯂꯒ ꯆꯩꯕꯤꯕ ꯇꯥꯔꯦ ꯅꯪ ꯑꯃꯨꯛ꯫" ꯅꯤꯄꯥ ꯃꯆꯥꯗꯨ ꯆꯧꯔꯕ ꯃꯥꯒꯤ ꯈꯨꯖꯤꯜꯁꯤꯡ ꯑꯗꯨ ꯁꯠ ꯁꯠ ꯂꯥꯎꯅ ꯁꯥꯡꯅ ꯊꯤꯟꯗꯣꯔꯛꯏ, ꯁꯑꯣꯝ ꯀꯩꯒꯤ ꯈꯨꯖꯤꯜꯒꯨꯝ꯫ ꯑꯗꯨꯒ ꯅꯤꯄꯥ ꯃꯆꯥꯗꯨ ꯁꯥꯗꯧꯅ ꯒꯔ ꯒꯔ ꯉꯪꯕ ꯍꯧꯔꯛꯄꯒ ꯃꯥꯒꯤ ꯇꯨꯡꯗꯒꯤ ꯃꯍꯥꯔꯥꯅꯤꯅ, "ꯀꯗꯥꯏ, ꯑꯩꯒꯤ ꯏꯁꯨ ꯑꯣꯏꯗꯣꯏꯔꯥ ꯃꯁꯤꯕꯣ?" ꯅꯤꯄꯥ ꯃꯆꯥꯗꯨ ꯇꯨꯡꯗ ꯁꯠ ꯂꯥꯎꯅ ꯂꯩꯊꯣꯛꯂꯒ ꯈꯨꯖꯤꯟꯗꯨ ꯁꯠ ꯁꯠ ꯂꯣꯠꯁꯤꯜꯂꯒ, "ꯍꯣꯏ ꯕꯨꯕꯣꯛ, ꯏꯃꯥ ꯇꯔꯦꯠꯅ ꯑꯩꯁꯦ ꯅꯤꯡꯊꯧ ꯑꯣꯏꯔꯨꯆꯣꯅ ꯁꯤꯗ ꯊꯥꯔꯛꯏꯅꯤ ꯕꯨꯕꯣꯛ꯫" "ꯂꯥꯎ ꯂꯥꯎ, ꯀꯣꯅꯨꯡꯗ ꯆꯪꯁꯤ꯫ ꯂꯥꯟꯃꯤ ꯁꯥ, ꯏꯁꯨꯒꯤ ꯃꯁꯥꯒ ꯆꯥꯟꯅꯕ ꯅꯤꯡꯊꯧꯒꯤ ꯃꯐꯤ ꯁꯦꯝꯅꯕ ꯃꯤ ꯀꯧ꯫ ꯁꯅꯥꯒꯤ ꯅꯤꯡꯊꯧ ꯂꯨꯍꯨꯞ ꯁꯥꯎ꯫" "ꯐꯅꯤ ꯏꯃꯥ ꯏꯕꯦꯝꯃ꯫" ꯃꯍꯥꯔꯥꯅꯤꯅ ꯅꯤꯄꯥ ꯃꯆꯥꯗꯨ ꯀꯣꯅꯨꯡꯗ ꯅꯨꯡꯁꯤꯅ ꯀꯣꯜꯂꯒ ꯄꯨꯁꯤꯟꯈ꯭ꯔꯦ, ꯃꯈꯨꯠꯇꯨ ꯁꯝꯂꯒ꯫ ꯃꯍꯥꯔꯥꯅꯤꯗꯨ ꯃꯥꯒꯤ ꯇꯨꯡꯗ ꯎꯔꯤꯕ ꯑꯆꯧꯕ ꯎꯃꯪꯗꯨꯗ ꯑꯃꯨꯛꯁꯨ ꯂꯩꯊꯣꯛꯇꯨꯅ ꯌꯦꯡꯂꯝꯃꯤ, ꯑꯗꯨꯒ ꯀꯣꯅꯨꯡ ꯇꯝꯅ ꯆꯪꯈꯤ ꯃꯁꯨ ꯃꯄꯣꯛꯇꯣ꯫